ꯂꯨꯋꯥꯡꯁꯪꯕꯝ ꯃꯈꯥ ꯂꯩꯀꯥꯏꯗ ꯂꯩꯕ ꯀꯪꯂꯩ ꯏꯅꯥꯠ ꯀꯟꯕ ꯂꯨꯞꯀꯤ ꯄꯥꯟꯊꯣꯏꯕꯤ ꯁꯪꯂꯦꯟꯗ ꯄꯥꯡꯊꯣꯛꯂꯤ꯫ ꯊꯧꯔꯝ ꯑꯁꯤ ꯔꯥꯖ꯭ꯌ ꯁꯔꯀꯥꯔꯒꯤ Director of Environment and Climate Change, Manipur Pollution Control Board, Human Resource and Social Development Organisation ꯂꯨꯋꯥꯡꯁꯪꯕꯝ, North Imphal Development and Sporting Union ꯂꯨꯋꯥꯡꯁꯪꯕꯝ ꯑꯃꯁꯨꯡ ꯃꯩꯔꯥ ꯄꯥꯏꯕꯤ ꯑꯄꯨꯟꯕ ꯂꯨꯞ ꯂꯨꯋꯥꯡꯁꯪꯕꯝꯅ ꯄꯨꯟꯅ ꯁꯤꯟꯕꯅꯤ꯫ ꯊꯧꯔꯝ ꯑꯗꯨꯗ ꯋꯥ ꯉꯥꯡꯕꯗ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯦꯝꯕꯔ ꯁꯦꯀ꯭ꯔꯦꯇꯔꯤ ꯗꯥꯛꯇꯔ W ꯔꯣꯁꯟꯅ ꯍꯥꯏ, ꯚꯥꯔꯠ ꯁꯔꯀꯥꯔꯅ ꯑꯃꯨꯛꯇꯪ ꯁꯤꯖꯤꯟꯅꯔꯒ ꯍꯨꯟꯗꯣꯛꯄ ꯄ꯭ꯂꯥꯁꯇꯤꯛꯀꯤ ꯃꯈꯜꯁꯤꯡ ꯈꯟꯗꯣꯛꯇꯨꯅ ꯃꯁꯤꯕꯨ ꯊꯤꯡꯅꯅꯕ ꯆꯪꯁꯤꯜꯂꯤꯕ ꯈꯣꯡꯖꯪ ꯑꯁꯤꯗ ꯃꯤꯌꯥꯝꯅ ꯃꯄꯨꯡ ꯐꯥꯅ ꯃꯇꯦꯡ ꯄꯥꯡꯕꯤꯔꯕꯗꯤ ꯈꯣꯡꯖꯪ ꯑꯁꯤ ꯃꯥꯏ ꯄꯥꯛꯄ ꯉꯝꯒꯅꯤ꯫ ꯃꯍꯥꯛꯅ ꯍꯥꯏ꯫ ꯚꯥꯔꯠ ꯁꯔꯀꯥꯔꯁꯤꯅ ꯁꯤꯡꯒꯜ ꯌꯨꯁ ꯄ꯭ꯂꯥꯁꯇꯤꯛꯁꯤ ꯑꯥꯏꯇꯦꯝ ꯈꯔꯗꯤ ꯃꯁꯤ ꯊꯤꯡꯉꯁꯤ ꯍꯥꯏꯗꯨꯅ ꯑꯥꯏꯇꯦꯝ 18ꯗꯤ ꯈꯟꯗꯣꯛꯑꯒ ꯊꯤꯡꯈꯤꯕꯅꯦꯕꯀꯣ꯫ ꯑꯗꯨ ꯃꯁꯤ ꯃꯦꯅꯦꯖꯃꯦꯟꯒꯤ ꯀꯟꯁꯦꯞꯅꯤ꯫ ꯄ꯭ꯂꯥꯁꯇꯤꯛꯇꯤ ꯁꯤꯡꯒꯜ ꯌꯨꯁ ꯄ꯭ꯂꯥꯁꯇꯤꯛ ꯑꯣꯏꯒꯦꯔꯥ, ꯆꯨꯝꯅꯒꯤ ꯁꯤꯡꯒꯜ ꯌꯨꯁ ꯄ꯭ꯂꯥꯁꯇꯤꯛ ꯑꯣꯏꯔꯒꯦꯔꯥ, ꯑꯀꯥꯏꯕꯗꯤ ꯆꯞ ꯃꯥꯟꯅꯩ꯫ ꯆꯥꯅ ꯊꯛꯅꯕꯗꯤ ꯌꯥꯎꯈ꯭ꯔꯒꯗꯤ, ꯑꯗꯒꯤ ꯏꯔꯝ ꯅꯂꯥꯗ ꯇꯥꯈ꯭ꯔꯒꯗꯤ ꯂꯣꯏꯅꯃꯛ ꯑꯀꯥꯏꯕ ꯉꯥꯛꯇꯅꯤ꯫ ꯌꯥꯔꯒꯗꯤ ꯄꯨꯔꯥ ꯊꯤꯡꯕꯤꯔꯣ ꯍꯥꯏꯁꯦ ꯑꯩꯗꯤ ꯂꯩ꯫ ꯊꯧꯔꯝ ꯑꯗꯨꯗ Directorate of Environment and Climate Changeꯀꯤ director doctor Tourangbam Brajakumar, North Imphal Development and Sporting Union ꯂꯨꯋꯥꯡꯁꯪꯕꯝꯒꯤ president doctor N Bilendra ꯁꯔꯨꯛ ꯌꯥꯈꯤ꯫ ꯑꯣꯄꯔꯦꯁꯟ ꯁꯤꯟꯗꯨꯔ ꯃꯥꯏ ꯄꯥꯛꯅ ꯄꯥꯡꯊꯣꯛꯈꯤꯕ ꯂꯩꯕꯥꯛ ꯑꯁꯤꯒꯤ ꯂꯥꯟꯃꯤꯁꯤꯡꯒꯤ ꯃꯐꯝꯗ ꯏꯀꯥꯏ ꯈꯨꯝꯅꯕ ꯎꯠꯄ ꯑꯃꯗꯤ ꯃꯈꯣꯏꯕꯨ ꯄꯨꯛꯅꯤꯡ ꯊꯧꯒꯠꯄ ꯑꯣꯏꯅ ꯕꯤꯁꯅꯨꯄꯨꯔ ꯀꯦꯟꯗ꯭ꯔꯒꯤ ꯃꯤꯌꯥꯝ, ꯃꯔꯨꯑꯣꯏꯅ BJPꯒꯤ ꯀꯥꯔꯌꯀꯔꯇꯥꯁꯤꯡꯅ ꯇꯤꯔꯪꯒꯥ ꯌꯥꯇ꯭ꯔꯥ ꯉꯁꯤ ꯆꯠꯈ꯭ꯔꯦ꯫ ꯈꯣꯡꯆꯠ ꯑꯁꯤ ꯅꯤꯡꯊꯧꯈꯣꯡ ꯕꯖꯥꯔꯗꯒꯤ ꯍꯧꯔꯒ ꯅꯤꯡꯊꯧꯈꯣꯡ ꯃꯣꯗꯦꯜ ꯍꯥꯌꯔ ꯁꯦꯀꯦꯟꯗꯔꯤ ꯁ꯭ꯀꯨꯜ ꯐꯥꯎꯕ ꯆꯠꯈꯤ꯫ ꯊꯧꯔꯝ ꯑꯗꯨꯗ ꯁꯔꯨꯛ ꯌꯥꯈꯤꯕ MLA ꯒꯣꯕꯤꯟꯗꯥꯁ ꯀꯣꯟꯊꯧꯖꯝꯅ ꯍꯥꯏ, ꯚꯥꯔꯠꯅ ꯄꯥꯀꯤꯁꯇꯥꯟꯒꯤ ꯃꯊꯛꯇ ꯆꯠꯊꯈꯤꯕ ꯑꯣꯄꯔꯦꯁꯟ ꯑꯗꯨꯗ ꯂꯩꯕꯥꯛ ꯑꯁꯤꯒꯤ ꯊꯧꯅꯥ ꯐꯔꯕ ꯂꯥꯟꯃꯤꯅ ꯂꯧꯈꯤꯕ ꯊꯧꯗꯥꯡꯁꯤꯡ ꯑꯗꯨ ꯆꯥꯎꯊꯣꯛꯆꯅꯤꯡꯉꯥꯏꯅꯤ꯫ ꯅꯣꯅꯦ ꯗꯤꯁꯇ꯭ꯔꯤꯛ ꯍꯦꯗꯀ꯭ꯋꯥꯔꯇꯔꯁꯅ ꯍꯌꯦꯡ civil defence mock drill, black out ꯑꯃꯁꯨꯡ ꯁꯦꯀ꯭ꯌꯨꯔꯤꯇꯤ ꯗ꯭ꯔꯤꯜ ꯄꯥꯡꯊꯣꯛꯂꯒꯅꯤ ꯍꯥꯏꯅ ꯖꯤꯂꯥ ꯑꯁꯤꯒꯤ ꯗꯤꯄꯨꯇꯤ ꯀꯃꯤꯁꯅꯔꯅ ꯊꯣꯛꯄ ꯆꯦꯔꯣꯜ ꯑꯃꯅ ꯍꯥꯏꯔꯤ꯫ ꯔꯣꯌꯦꯜ ꯔꯥꯏꯗꯔꯁ ꯃꯅꯤꯄꯨꯔꯅ ꯁꯤꯟꯗꯨꯅ ꯋꯥꯔꯜ ꯑꯦꯟꯚꯥꯏꯔꯟꯃꯦꯟꯠ ꯗꯦꯒꯤ ꯃꯥꯡꯑꯣꯏꯅꯅ ꯉꯁꯤ ꯄꯂꯦꯜꯒꯤ ꯍꯩꯀꯛꯄꯣꯛꯄꯤꯗ ꯂꯩꯕ ꯃꯤꯁꯟ ꯕ꯭ꯂꯥꯏꯟ ꯁ꯭ꯀꯨꯜꯗ ꯎ ꯆꯥꯔꯥ ꯀꯌꯥꯃꯔꯨꯝ ꯊꯥꯈ꯭ꯔꯦ꯫ ꯀꯦꯟꯗ꯭ꯔꯒꯤ ꯐꯤꯁꯔꯤꯁ, ꯑꯦꯅꯤꯃꯦꯜ ꯍꯁꯕꯦꯟꯗꯔꯤ ꯑꯃꯁꯨꯡ ꯗꯦꯔꯤꯡꯒꯤ ꯃꯟꯇ꯭ꯔꯤ ꯔꯥꯖꯤꯕ ꯔꯟꯖꯟ ꯁꯤꯡꯅ ꯉꯁꯤ ꯇ꯭ꯔꯤꯄꯨꯔꯥꯒꯤ ꯀꯩꯂꯥꯁꯍꯔꯗ ꯏꯟꯇꯤꯒ꯭ꯔꯦꯇꯦꯗ ꯑꯦꯀ꯭ꯋꯥ ꯄꯥꯔꯛ ꯑꯃ ꯁꯥꯅꯕꯒꯤꯗꯃꯛ ꯖꯇ꯭ꯔꯥ ꯍꯨꯟꯒꯅꯤ꯫ ꯃꯟꯇ꯭ꯔꯤꯅ ꯑꯒꯔꯇꯂꯥꯗ ꯉꯥꯒꯤ ꯃꯦꯂꯥ ꯑꯃꯁꯨ ꯍꯧꯗꯣꯛꯀꯅꯤ꯫ ꯄ꯭ꯔꯙꯥꯟ ꯃꯟꯇ꯭ꯔꯤ ꯃꯠꯁ꯭ꯌ ꯁꯝꯄꯗꯥ ꯌꯣꯖꯅꯥꯒꯤ ꯃꯈꯥꯗ ꯂꯨꯄꯥ ꯀꯣꯇꯤ 42 ꯂꯥꯈ 40 ꯍꯦꯟꯅ ꯆꯪꯅ ꯑꯦꯀ꯭ꯋꯥ ꯄꯥꯔꯛ ꯑꯁꯤ ꯁꯦꯝꯒꯠꯀꯗꯕꯅꯤ꯫ ꯃꯁꯤꯗ ꯉꯥ ꯃꯆꯥ ꯂꯧꯕ ꯑꯃꯁꯨꯡ ꯀꯣꯜꯗ ꯁ꯭ꯇꯣꯔꯦꯖꯇ ꯉꯥ ꯃꯆꯥꯁꯤꯡ ꯊꯝꯕ, ꯉꯥ ꯃꯆꯤꯟꯖꯥꯛ ꯁꯦꯝ ꯁꯥꯕꯒꯤ ꯇ꯭ꯔꯦꯅꯤꯡ ꯑꯃꯁꯨꯡ ꯌꯣꯟꯕꯒꯤ ꯊꯕꯛ ꯆꯠꯊꯒꯅꯤ꯫ ꯊꯧꯔꯝ ꯑꯗꯨꯗ ꯀꯦꯟꯗ꯭ꯔꯒꯤ ꯐꯤꯁꯔꯤꯖ ꯑꯃꯁꯨꯡ ꯑꯦꯅꯤꯃꯦꯜ ꯍꯁꯕꯦꯟꯗ꯭ꯔꯤꯒꯤ ꯔꯥꯖ꯭ꯌ ꯃꯟꯇ꯭ꯔꯤ ꯖꯣꯁ ꯀꯨꯔꯦꯁꯤꯁꯨ ꯌꯥꯎꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄꯥꯔꯂꯤꯌꯥꯃꯦꯟꯇꯔꯤ ꯑꯦꯐꯤꯌꯔꯁ ꯃꯟꯇ꯭ꯔꯤ ꯀꯤꯔꯦꯟ ꯔꯤꯖꯤꯖꯨꯅ ꯍꯥꯏꯔꯤ, ꯇꯣꯉꯥꯟ ꯇꯣꯉꯥꯟꯕ ꯔꯥꯖꯅꯤꯇꯤ ꯗꯜꯁꯤꯡꯒꯤ MP 59ꯅ ꯂꯩꯕꯥꯛ 32 ꯑꯃꯁꯨꯡ ꯕꯦꯜꯖꯤꯌꯝꯒꯤ ꯕ꯭ꯔꯨꯁꯦꯜꯗ ꯂꯩꯕ ꯌꯨꯔꯣꯄꯤꯌꯟ ꯌꯨꯅꯤꯌꯟꯒꯤ ꯍꯦꯗꯀ꯭ꯋꯥꯔꯇꯔꯁꯇ ꯆꯠꯇꯨꯅ ꯚꯥꯔꯠꯅ ꯇꯦꯔꯣꯔꯤꯖꯝꯒꯤ ꯃꯥꯌꯣꯛꯇ ꯂꯦꯞꯂꯤ ꯍꯥꯏꯕꯗꯨ ꯈꯪꯍꯟꯒꯅꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯁ꯭ꯔꯤ ꯔꯤꯖꯤꯖꯨꯅ ꯍꯥꯏ, BJPꯒꯤ MP ꯕꯩꯖꯌꯟ ꯄꯟꯗꯥꯅ ꯂꯨꯆꯤꯡꯕ ꯑꯍꯥꯟꯕ ꯃꯤꯍꯨꯠ ꯀꯥꯡꯕꯨ ꯑꯗꯨꯗ ꯁꯥꯎꯗꯤ ꯑꯔꯥꯕꯤꯌꯥ, ꯕꯦꯍꯔꯥꯟ, ꯀꯨꯋꯦꯠ ꯑꯃꯁꯨꯡ ꯑꯜꯖꯦꯔꯤꯌꯥꯗ ꯆꯠꯀꯅꯤ꯫ ꯃꯤꯍꯨꯠ ꯀꯥꯡꯕꯨ ꯑꯗꯨꯗ BJPꯒꯤ MP ꯅꯤꯁꯤꯀꯥꯟ ꯗꯨꯕꯦ ꯑꯃꯁꯨꯡ AIMIMꯒꯤ MP ꯑꯁꯥꯎꯗꯤꯟ ꯑꯣꯔꯦꯁꯤ ꯌꯥꯎꯔꯤ꯫ BJPꯒꯤ MP Ravi Shankar ꯄ꯭ꯔꯁꯥꯗꯅ ꯂꯨꯆꯤꯡꯕ ꯑꯅꯤꯁꯨꯕ ꯃꯤꯍꯨꯠ ꯀꯥꯡꯕꯨꯅ UK, France, Germany, EU, Italy ꯑꯃꯁꯨꯡ ꯗꯦꯟꯃꯥꯔꯛ ꯆꯠꯀꯅꯤ꯫ JDUꯒꯤ MP Sanjay Kumar ꯖꯥꯅ ꯂꯨꯆꯤꯡꯕ ꯑꯍꯨꯝꯁꯨꯕ ꯃꯤꯍꯨꯠ ꯀꯥꯡꯕꯨꯅ ꯏꯟꯗꯣꯅꯦꯁꯤꯌꯥ, ꯃꯂꯦꯁꯤꯌꯥ, ꯈꯥ ꯀꯣꯔꯤꯌꯥ, ꯖꯄꯥꯟ ꯑꯃꯁꯨꯡ ꯁꯤꯡꯒꯥꯄꯨꯔꯗ ꯆꯠꯀꯅꯤ꯫ ꯃꯤꯍꯨꯠ ꯀꯥꯡꯕꯨ ꯑꯁꯤꯗ ꯇ꯭ꯔꯤꯅꯥꯃꯨꯜ ꯀꯣꯡꯒ꯭ꯔꯦꯁ ꯋꯥꯍꯣꯡ ꯔꯦꯗꯤꯑꯣ ꯇꯥꯕꯤꯔꯤꯕ ꯑꯃꯗꯤ ꯗꯥꯏꯃꯟ ꯇꯤꯚꯤ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯄꯨꯁꯄꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯏꯀꯣꯛꯅꯣꯟꯅ ꯈꯨꯔꯨꯝꯖꯔꯤ꯫ ꯍꯧꯖꯤꯛ ꯑꯃꯨꯛ ꯂꯥꯟꯊꯣꯛꯆꯔꯤ ꯅꯣꯡꯃꯥꯏꯖꯤꯡ ꯅꯨꯃꯤꯠ ꯑꯣꯏꯕꯅ ꯑꯉꯥꯡꯒꯤ ꯊꯧꯔꯝ꯫ ꯊꯧꯔꯝ ꯑꯁꯤꯗ ꯁꯤꯖꯤꯟꯅꯖꯔꯤꯕ ꯑꯩꯈꯣꯏꯒꯤ ꯀꯣꯟꯇꯦꯛ ꯅꯝꯕꯔ 7005707808 ꯅꯝꯕꯔ ꯑꯁꯤꯗ ꯀꯣꯜ ꯇꯧꯕꯤꯗꯨꯅ ꯑꯗꯣꯝꯒꯤ ꯏꯆꯥꯁꯤꯡ ꯁꯔꯨꯛ ꯌꯥꯍꯟꯕꯤꯌꯨ꯫ ꯅꯝꯕꯔ ꯑꯃꯨꯛꯇꯪ ꯍꯥꯟꯅ ꯅꯤꯡꯁꯤꯡꯖꯒꯦ, 7005707808 ꯅꯝꯕꯔꯁꯤꯗ ꯀꯣꯜ ꯇꯧꯕꯤꯌꯨ꯫ ꯊꯧꯔꯝ ꯁꯟꯗꯣꯛꯆꯔꯤꯉꯩ ꯃꯅꯨꯡ ꯑꯄꯟꯕ ꯊꯣꯛꯈꯤꯕ ꯑꯁꯤꯒꯤꯗꯃꯛꯇ ꯉꯥꯛꯄꯤꯒꯅꯤ꯫ ꯏꯟꯇꯔꯅꯦꯠꯀꯤ ꯈꯨꯗꯣꯡꯆꯥꯗꯕꯅ ꯉꯥꯏꯍꯥꯛ ꯑꯄꯟꯕ ꯊꯣꯛꯈꯤꯕ ꯑꯁꯤꯒꯤꯗꯃꯛ ꯋꯥꯍꯣꯡ ꯔꯦꯗꯤꯑꯣ ꯇꯥꯕꯤꯔꯤꯕ, ꯗꯥꯏꯃꯟ ꯇꯤꯚꯤ ꯃꯤꯠꯌꯦꯡ ꯇꯥꯕꯤꯔꯤꯕ ꯃꯌꯥꯝꯅ ꯋꯥꯔꯧꯕꯤꯔꯣꯏ꯫ ꯑꯍꯥꯟꯕ ꯀꯣꯜ ꯂꯧꯈꯠꯆꯒꯦ꯫ Hello. Hello. Good afternoon. Good afternoon, Miss. ꯀꯩ ꯃꯃꯤꯡ ꯀꯧꯒꯦ ꯀꯣꯜ ꯇꯧꯔꯛꯏꯁꯤꯕꯣ? ꯕꯤꯀꯤꯇꯥ꯫ ꯅꯤꯀꯤꯇꯥ? ꯕꯤꯀꯤꯇꯥ꯫ ꯔꯨꯀꯤꯇꯥ? ꯀꯩ ꯂꯝꯗꯒꯤꯅꯣ? ꯂꯧꯔꯦꯝꯕꯝꯗꯩ꯫ ꯂꯧꯔꯦꯝꯕꯝꯗꯒꯤ ꯔꯨꯀꯤꯇꯥ꯫ ꯔꯥꯏꯝꯁ ꯊꯤꯗꯣꯏꯔꯣ? ꯋꯥꯔꯤ ꯂꯤꯔꯛꯀꯦ꯫ ꯋꯥꯔꯤ ꯂꯤꯔꯛꯀꯦ? ꯍꯧꯔꯛꯑꯣ, ꯍꯧꯔꯛꯑꯣ꯫ ꯑꯗꯨꯗꯤ ꯀꯔꯤ ꯋꯥꯔꯤꯅꯣ? ꯃꯃꯥꯡꯉꯩꯗ ꯗꯦꯕ ꯀꯧꯕ ꯅꯨꯄꯥ ꯃꯆꯥ ꯑꯃ ꯂꯩꯔꯝꯃꯤ꯫ ꯗꯦꯕ ꯀꯧꯕ ꯅꯨꯄꯥ ꯃꯆꯥꯁꯦ ꯃꯃꯥꯅ ꯂꯥꯏꯔꯤꯛ ꯇꯝꯃꯨꯅ ꯁ꯭ꯀꯨꯜꯗ ꯊꯥꯕ꯫ ꯗꯦꯕ ꯀꯧꯕ ꯅꯨꯄꯥ ꯃꯆꯥꯁꯤ ꯉꯥꯎꯁꯤꯟꯅꯔꯕ ꯃꯔꯛꯇꯨꯗ ꯄꯨꯈ꯭ꯔꯤ ꯃꯄꯥꯟ ꯐꯝꯃ ꯂꯩꯕ꯫ ꯅꯨꯡꯗꯨꯒꯤ ꯃꯌꯥꯏꯗ ꯀꯨꯜꯂ ꯂꯩꯕ ꯑꯗꯨꯗ ꯈꯨꯟꯗꯨꯒꯤ ꯃꯤꯌꯥꯝꯅ ꯏꯁꯤꯡ ꯁꯣꯛꯄ ꯂꯥꯛꯄꯗ ꯀꯣꯟꯗꯨ ꯊꯣꯡꯒꯠꯂ ꯊꯣꯡꯒꯠꯂ ꯄꯨꯈꯤꯕꯗꯨꯗ ꯃꯥꯁꯦ ꯅꯨꯡꯗꯨꯒꯤ ꯃꯌꯥꯏꯗ ꯀꯨꯜꯂꯕꯗꯤ ꯊꯣꯡꯒꯠꯂ ꯊꯣꯡꯒꯠꯂ ꯄꯨꯈꯤ꯫ ꯒ꯭ꯌꯥꯟ ꯇꯥꯔꯛꯄꯗꯨꯗ ꯅꯣꯡꯉꯥꯜꯂꯒ ꯁ꯭ꯀꯨꯜ ꯀꯥꯕꯗꯨꯗ ꯑꯐꯥꯎꯕ ꯃꯤ ꯑꯃ ꯑꯣꯏꯈꯤ꯫ ꯂꯣꯏꯖꯔꯦ, ꯃꯤꯁ꯫ ꯔꯨꯀꯤꯇꯥꯒꯤ ꯋꯥꯔꯤꯁꯤꯕꯨ ꯀꯅꯥꯅ ꯂꯤꯕꯤꯔꯤꯅꯣ? ꯕꯨꯕꯣꯛꯅ꯫ ꯕꯨꯕꯣꯛꯅ ꯂꯤꯕꯤꯔꯤꯕ? ꯕꯨꯕꯣꯛꯀꯤ ꯃꯃꯤꯡ ꯀꯩ ꯀꯧꯒꯦ? ꯁꯨꯃꯤꯇꯥ꯫ ꯔꯨꯀꯤꯇꯥꯁꯦ ꯍꯌꯦꯡꯋꯥꯏ ꯆꯥꯎꯔ ꯀꯔꯤ ꯑꯣꯏꯗꯣꯏꯅꯣ? ꯄꯥꯏꯂꯣꯠ ꯊꯧꯗꯣꯏꯕ꯫ ꯄꯥꯏꯂꯣꯠ ꯊꯧꯗꯣꯏꯕ? ꯀꯩꯅꯣ ꯄꯥꯏꯂꯣꯠ ꯊꯧꯗꯣꯏꯗꯤ ꯀꯩꯅꯣ? ꯄꯥꯏꯂꯣꯠ ꯍꯥꯏꯁꯦ ꯀꯩ? ꯄꯥꯏꯂꯣꯠ ꯑꯣꯏꯗꯣꯏꯅꯦ꯫ ꯄꯥꯏꯂꯣꯠ ꯑꯣꯏꯗꯣꯏꯅꯦꯕꯀꯣ? ꯄꯥꯏꯂꯣꯠꯁꯦ ꯈꯪꯕ꯭ꯔꯣ? ꯄꯥꯏꯂꯣꯠ ꯈꯪꯉꯤ꯫ ꯀꯔꯤ ꯇꯧꯗꯣꯏꯅꯣ ꯄꯥꯏꯂꯣꯠ ꯑꯣꯏꯔꯒ? ꯊꯧꯗꯣꯏꯁꯦ ꯀꯔꯤꯅꯣꯕ? ꯑꯦꯔꯣꯄ꯭ꯂꯦꯟ꯫ ꯑꯦꯔꯣꯄ꯭ꯂꯦꯟ ꯊꯧꯗꯣꯏꯕ? ꯀꯤꯖꯗ꯭ꯔꯣ ꯍꯥꯏꯁꯤꯕꯣ, ꯃꯊꯛꯇ ꯊꯧꯕꯗꯨꯕꯣ? ꯀꯤꯖꯗꯦ, ꯃꯤꯁ꯫ ꯀꯤꯖꯗꯤꯌꯦ? ꯑꯗꯨꯗꯤ ꯑꯁ, ꯍꯌꯦꯡꯋꯥꯏ ꯔꯣꯀꯤꯇꯥꯅ ꯊꯧꯕ ꯑꯦꯔꯣꯄ꯭ꯂꯦꯟꯗꯨꯗ ꯑꯩꯈꯣꯏ ꯃꯤꯁꯁꯨ ꯇꯣꯡꯒꯦꯀꯣ, ꯈꯤꯠꯇ ꯇꯣꯡꯖꯒꯦꯀꯣ꯫ ꯇꯣꯡꯁꯦ, ꯃꯤꯁ꯫ ꯇꯣꯡꯁꯦ? ꯃꯕꯨꯛ ꯌꯥꯝ ꯐꯩꯖꯥꯠꯅꯤꯅ ꯁꯤꯗꯤ꯫ ꯑꯗꯨꯗꯤ ꯂꯥꯏꯔꯤꯛ ꯌꯥꯝ ꯀꯟꯅ ꯄꯥꯔꯣꯀꯣ꯫ ꯍꯣꯏ, ꯃꯤꯁ꯫ ꯃꯔꯝ ꯌꯥꯝ ꯃꯣꯛꯏ ꯔꯨꯀꯤꯇꯥꯁꯦ꯫ ꯃꯊꯪꯗꯁꯨ ꯋꯥꯔꯤ ꯐꯖꯕ ꯑꯃ ꯂꯤꯔꯛꯎꯀꯣ ꯑꯗꯨꯗꯤ꯫ ꯍꯣꯏ, ꯃꯤꯁ꯫ ꯍꯜꯂꯣ꯫ ꯍꯜꯂꯣ꯫ ꯀꯩ ꯃꯃꯤꯡ ꯀꯧꯒꯦ ꯀꯣꯜ ꯇꯧꯔꯛꯏꯁꯤꯕꯣ? ꯂꯟꯆꯦꯟꯕꯤ ꯀꯧꯋꯦ꯫ ꯂꯟꯆꯦꯟꯕꯤꯁꯦ ꯀꯩ ꯂꯝꯗꯒꯤꯅꯣ? ꯌꯥꯏꯔꯤꯄꯣꯛ ꯂꯝ ꯆꯤꯡꯈꯥꯗꯒꯤꯅꯤ꯫ ꯂꯟꯆꯦꯟꯕꯤ, ꯀꯔꯤ ꯇꯧꯗꯣꯏꯅꯣ? ꯏꯁꯩ ꯁꯛꯇꯣꯏꯔꯥ, ꯁꯩꯔꯦꯡ ꯊꯤꯗꯣꯏꯔꯥ? ꯏꯁꯩ ꯁꯛꯇꯣꯏꯅꯦ꯫ ꯏꯁꯩ ꯁꯛꯇꯣꯏꯕꯀꯣ? ꯑꯗꯨꯗꯤ ꯍꯧꯔꯛꯑꯣ, ꯂꯟꯆꯦꯟꯕꯤꯒꯤ ꯏꯁꯩ꯫ ꯒ꯭ꯔꯨꯞꯀꯤ꯫ ꯃꯤ ꯁꯛꯆꯔꯛꯑꯒꯦ꯫ ꯍꯧꯔꯣ, ꯍꯧꯔꯣ꯫ ꯈꯣꯏꯅꯥꯎ ꯏꯇꯥ ꯆꯥꯟꯅꯕꯤ ꯑꯔꯥꯏ ꯂꯩꯃꯗꯤ ꯂꯝꯗꯝꯗꯤ ꯅꯈꯣꯏꯅꯗꯤ ꯈꯨꯃꯛꯇ ꯎꯔꯤꯕ ꯅꯇꯥꯏꯒꯤ ꯃꯤꯠꯌꯦꯡꯒꯤ ꯍꯥꯔ ꯁꯣꯏꯈꯔꯦ꯫ ꯀꯦꯀꯨ ꯍꯣꯡꯕ ꯋꯥꯃꯦꯟ ꯑꯣꯏꯔꯦ, ꯑꯣꯏꯔꯦ, ꯏꯇꯥꯔꯣꯏ ꯏꯇꯥ, ꯂꯩꯃꯦꯂꯥꯔꯣ ꯆꯪꯈꯣꯜꯅꯤ꯫ ꯇꯣꯅꯨ ꯀꯧꯕꯤ ꯏꯃꯥꯅ ꯑꯍꯥꯟꯕ ꯃꯄꯣꯛ ꯂꯥꯡꯂꯣꯟꯗ ꯂꯝꯗ ꯂꯩꯔꯦ ꯍꯥꯏꯔꯒ ꯂꯝꯂꯩꯃꯥ ꯍꯥꯏꯅ ꯀꯧꯅꯩꯗꯣ ꯃꯇꯝ ꯃꯄꯣꯛ ꯂꯥꯡꯂꯣꯟꯗ ꯌꯨꯝꯗ ꯂꯩꯔꯦ ꯍꯥꯏꯔꯒ ꯌꯨꯝꯂꯩꯃꯥ ꯍꯥꯏꯅ ꯀꯧꯅꯩꯗꯣ ꯂꯥꯡꯂꯣꯟ ꯌꯥꯝꯕꯤ ꯏꯃꯥꯅꯤ꯫ ꯁꯤꯗ ꯂꯣꯏꯁꯤꯟꯖꯔꯒꯦ꯫ ꯂꯟꯆꯦꯟꯕꯤ, ꯒ꯭ꯔꯨꯞ ꯁꯣꯡ ꯁꯛꯏꯁꯦ ꯀꯅꯥ ꯀꯅꯥꯅꯣ? ꯏꯃꯥꯟꯅꯕꯤ꯫ ꯏꯃꯥꯟꯅꯕꯤꯁꯤꯡꯗꯨꯒꯤ ꯃꯃꯤꯡ ꯍꯥꯏꯔꯛꯎꯅꯦ, ꯀꯅꯥ ꯀꯅꯥꯅꯣ? ꯌꯥꯏꯐꯕꯤ꯫ ꯌꯥꯏꯐꯕꯤ, ꯑꯃꯅ ꯅꯤꯉꯣꯜ, ꯑꯃꯅ ꯇꯝꯊꯤꯉꯥꯟꯕꯤ꯫ ꯑꯗꯣ ꯍꯧꯖꯤꯛꯀꯤ ꯒ꯭ꯔꯨꯞ ꯁꯣꯡꯗꯣ ꯀꯅꯥꯅ ꯇꯝꯕꯤꯔꯤꯅꯣ ꯂꯟꯆꯦꯟꯕꯤ ꯍꯣꯏꯗ? ꯑꯩꯈꯣꯏ ꯑꯣꯖꯥꯅ ꯇꯝꯕꯤꯕꯅꯦ꯫ ꯑꯣꯖꯥꯅ ꯇꯝꯕꯤꯕꯅꯦꯕꯀꯣ꯫ ꯀ꯭ꯂꯥꯁ ꯀꯌꯥ ꯀꯥꯔꯒꯦ? 12꯫ ꯀꯔꯤ? ꯑꯦ, ꯑꯩꯔꯣ? ꯍꯣꯏ꯫ ꯑꯩ ꯀ꯭ꯂꯥꯁ 2ꯗ ꯀꯥꯔꯦ꯫ ꯀ꯭ꯂꯥꯁ 2 ꯀꯥꯔꯦꯕꯀꯣ? ꯏꯃꯥꯟꯅꯕꯤꯈꯩꯗꯨꯒ ꯄꯨꯟꯅ ꯀꯥꯃꯤꯟꯅꯔꯤꯔꯣ? ꯑꯁ꯫ ꯍꯣꯏ, ꯍꯣꯏ, ꯍꯣꯏ꯫ ꯀꯩ ꯁ꯭ꯀꯨꯜꯗ ꯇꯝꯕ ꯑꯗꯨꯗꯤ? ꯄꯧꯔꯥ ꯍꯦꯔꯣꯁꯇ꯫ ꯂꯟꯆꯦꯟꯕꯤ, ꯍꯌꯦꯡꯋꯥꯏ ꯆꯥꯎꯔ ꯀꯔꯤ ꯑꯣꯏꯗꯧꯔꯤ? ꯐꯣꯛ ꯁꯣꯡ ꯑꯣꯏꯅꯤ꯫ ꯀꯩꯅꯣ? ꯐꯣꯛ ꯁꯣꯡ ꯁꯛꯀꯅꯤ꯫ ꯐꯣꯛ ꯁꯣꯡ ꯁꯛꯀꯅꯤꯌꯦ? ꯂꯟꯆꯦꯟꯕꯤꯁꯦ ꯃꯔꯝ ꯌꯥꯝ ꯃꯣꯛꯏꯅꯦ꯫ ꯄꯥꯎꯈꯨꯝ ꯈꯨꯝꯕ ꯌꯥꯝ ꯍꯩꯌꯦꯕꯀꯣ꯫ ꯑꯗꯨꯗꯤ ꯐꯣꯛ ꯁꯣꯡ ꯁꯩꯁꯛꯄꯤ ꯑꯣꯏꯔꯅꯤ ꯍꯥꯏꯁꯦ, ꯑꯣꯖꯥ ꯀꯅꯥꯗ ꯏꯁꯩ ꯇꯝꯗꯣꯏꯅꯣ ꯑꯗꯨꯗꯤ? ꯃꯪꯀꯥꯗ꯫ ꯃꯪꯀꯥꯗ, ꯑꯣꯖꯥ ꯃꯪꯀꯥꯗ ꯇꯝꯗꯣꯏꯕ? ꯑꯗꯣ ꯍꯧꯖꯤꯛꯀꯤ ꯒ꯭ꯔꯨꯞ ꯁꯣꯡꯗꯣ ꯅꯠꯇꯕ, ꯂꯟꯆꯦꯟꯕꯤꯒꯤ ꯏꯊꯟꯇ ꯁꯛꯄ ꯏꯁꯩ ꯑꯃꯇꯪ ꯁꯛꯂꯛꯎ ꯌꯦꯡꯒꯦ ꯃꯌꯥꯝ꯫ ꯍꯣꯏ, ꯃꯤꯁ꯫ ꯅꯪꯅ ꯁꯛꯄꯗꯣ꯫ ꯅꯪ ꯅꯊꯟꯗ ꯁꯛꯄꯗꯣ꯫ ꯍꯧꯔꯣ, ꯍꯧꯔꯣ, ꯂꯟꯆꯦꯟꯕꯤ꯫ ꯃꯌꯥꯝ ꯇꯥꯔꯤꯕꯅꯤꯅ ꯉꯥꯏ ꯂꯩꯔꯤꯅꯤ ꯍꯧꯖꯤꯛ꯫ ꯑꯃꯨꯛ ꯁꯛꯑꯣ꯫ ꯅꯪ ꯉꯁꯥꯏ ꯁꯛꯄꯗꯣ꯫ ꯑꯃꯨꯛ ꯁꯛꯑꯣ꯫ ꯍꯧꯔꯒꯦ ꯄꯥꯏꯔꯒ꯫ ꯅꯊꯟꯗ ꯁꯛꯑꯣ꯫ ꯍꯧꯔꯛꯑꯣ, ꯑꯃ ꯍꯦꯛꯇ ꯁꯛꯂꯛꯑꯣ꯫ ꯅꯣꯡꯃꯥꯏꯖꯤꯡꯗ ꯎꯌꯥꯜꯂꯦ, ꯅꯣꯡꯃꯥꯏꯖꯤꯡꯗ ꯎꯌꯥꯜꯂꯦ, ꯈꯣꯡꯗꯅ ꯌꯨꯍꯥꯔ ꯍꯥꯔꯦ, ꯈꯣꯡꯗꯅ ꯌꯨꯍꯥꯔ ꯍꯥꯔꯦ, ꯅꯨꯡꯁꯤ ꯀꯄꯣꯜꯂꯦ꯫ ꯔꯦ ꯔꯦ ꯔꯥ ꯔꯦ ꯔꯦ ꯍꯩ ꯔꯦ ꯔꯦ ꯔꯥ ꯔꯦ ꯔꯦ ꯍꯩ ꯔꯦ꯫ ꯃꯤꯁ, ꯂꯣꯏꯖꯔꯒꯦ ꯁꯤꯗ꯫ ꯃꯔꯝ ꯌꯥꯝ ꯃꯣꯛꯑꯦ, ꯊꯥꯒꯠꯆꯔꯤ ꯂꯟꯆꯦꯟꯕꯤ꯫ ꯑꯗꯨꯗꯤ ꯑꯐꯥꯎꯕ ꯁꯩꯁꯛꯄꯤ ꯑꯃ ꯑꯣꯏꯅꯕ ꯌꯥꯝ ꯀꯟꯅ ꯏꯁꯩ ꯇꯝꯕ ꯍꯣꯠꯅꯕ ꯑꯣꯖꯥꯅ ꯍꯥꯏꯕꯒꯤ ꯃꯈꯥꯗꯀꯣ, ꯇꯝꯃꯒ ꯌꯥꯝ ꯀꯟꯅ ꯍꯣꯠꯅꯔꯣ꯫ ꯃꯊꯪꯗ ꯐꯖꯕ ꯏꯁꯩ ꯑꯃ ꯑꯃꯨꯛ ꯁꯛꯂꯛꯎꯀꯣ꯫ ꯍꯣꯏ꯫ ꯍꯣꯏ, ꯃꯤꯁ, ꯊꯝꯖꯔꯒꯦ꯫ Hello. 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 Good afternoon. Good afternoon, Miss. ꯀꯔꯤ ꯃꯃꯤꯡ ꯀꯧꯒꯦ? My name is Sanjita. ꯀꯩ ꯂꯝꯗꯒꯤꯅꯣ? I live in Gobindanagar. ꯀꯔꯤ ꯇꯧꯗꯣꯏꯅꯣ ꯍꯧꯖꯤꯛ? ꯏꯁꯩ꯫ ꯏꯁꯩ ꯁꯛꯇꯣꯏꯕ? ꯍꯧꯔꯛꯑꯣ ꯑꯗꯨꯗꯤ, ꯁꯪꯒꯤꯇꯥ꯫ ꯍꯥꯊꯨ ꯍꯥꯊꯨ ꯆꯠꯈꯤꯅꯨ, ꯆꯤꯡꯒꯤ ꯍꯤꯃꯥ ꯄꯦꯡꯕꯥꯁꯤ, ꯊꯨꯔꯤ ꯊꯨꯖꯤꯟ ꯄꯥꯏꯕ ꯂꯥꯛꯄ ꯅꯣꯡꯋꯥꯏ ꯂꯥꯏꯕꯛ ꯍꯥꯟꯅ ꯈꯝꯕ ꯁꯥꯕ ꯈꯣꯡꯒꯥꯏꯅꯤ, ꯅꯨꯡꯁꯤ ꯆꯤꯔꯣꯟ ꯃꯥꯟꯅꯩꯗꯣ꯫ ꯅꯨꯡꯁꯤ ꯆꯤꯔꯣꯟ ꯃꯥꯟꯅꯩꯗꯣ, ꯊꯨꯔꯤꯒꯤ ꯈꯨꯖꯤꯟ ꯄꯥꯏꯕ ꯂꯥꯛꯄ ꯈꯝꯕ ꯃꯒꯨ ꯀꯗꯥꯏꯅꯣ? ꯃꯤꯁ ꯂꯣꯏꯔꯦ꯫ ꯃꯤꯁ, ꯑꯩꯈꯣꯏ ꯏꯅꯥꯎꯄꯤꯁꯨ ꯁꯛꯈꯤꯗꯣꯏꯅꯦ꯫ ꯄꯥꯏꯍꯜꯂꯣ, ꯄꯥꯏꯍꯜꯂꯣ꯫ Hello. Good afternoon. Good afternoon. ꯀꯩ ꯃꯃꯤꯡ ꯀꯧꯒꯦ ꯀꯣꯜ ꯄꯥꯏꯔꯛꯏꯁꯤꯕꯣ? ꯅꯤꯀꯤꯇꯥ꯫ ꯅꯤꯀꯤꯇꯥ꯫ ꯀꯔꯤ ꯏꯁꯩ ꯁꯛꯇꯣꯏꯅꯣ? ꯈꯝꯕ ꯊꯣꯏꯕꯤꯒꯤ꯫ ꯈꯝꯕ ꯊꯣꯏꯕꯤꯒꯤ ꯁꯛꯇꯣꯏꯕ꯫ ꯍꯧꯔꯛꯑꯣ, ꯍꯧꯔꯛꯑꯣ, ꯑꯗꯨꯗꯤ ꯍꯧꯔꯛꯑꯣ꯫ ꯈꯝꯕ ꯊꯣꯏꯕꯤ ꯑꯅꯤꯅ ꯊꯥꯡꯖꯤꯡꯗꯒꯤ ꯂꯩꯃꯥꯡꯗ ꯏꯪꯉꯦꯅ ꯖꯒꯣꯏ ꯁꯥꯕꯒꯨꯝ, ꯂꯨꯐꯅ ꯊꯣꯏꯕꯤ ꯁꯥꯔꯒ, ꯀꯥꯏꯀꯨꯅ ꯈꯝꯕ ꯁꯥꯔꯒ, ꯑꯩꯈꯣꯏ ꯁ꯭ꯀꯨꯜ ꯀꯦꯝꯄꯁꯇ ꯖꯒꯣꯏ ꯁꯥꯕꯤ ꯁꯥꯟꯅꯁꯤ꯫ ꯑꯩꯈꯣꯏ ꯁ꯭ꯀꯨꯜ ꯀꯦꯝꯄꯁꯇ ꯖꯒꯣꯏ ꯁꯥꯕꯤ ꯁꯥꯟꯅꯁꯤ꯫ ꯃꯤꯁ ꯂꯣꯏꯔꯦ꯫ ꯃꯔꯝ ꯌꯥꯝ ꯃꯣꯛꯏꯗ꯫ ꯀꯩ ꯏꯟꯖꯥꯡ ꯆꯥꯔꯒꯦ? ꯍꯥ? ꯃꯤꯁ, ꯌꯦꯟ ꯊꯣꯡꯕ ꯆꯥꯏꯌꯦ꯫ ꯌꯦꯟ ꯊꯣꯡꯕ ꯆꯥꯔꯦꯕꯀꯣ꯫ ꯃꯊꯪꯗꯁꯨ ꯏꯁꯩ ꯐꯖꯕ ꯑꯃ ꯁꯛꯂꯛꯎꯀꯣ ꯑꯗꯨꯗꯤ꯫ ꯍꯣꯏ꯫ Hello. Hello. Good afternoon. Good afternoon. ꯃꯤꯁ ꯄꯨꯁꯄꯥꯅꯤꯔꯣ? ꯃꯥꯅꯦ꯫ ꯏꯆꯟꯅꯨꯄꯤ ꯄꯥꯏꯍꯜꯂꯛꯀꯦ꯫ ꯍꯣꯏ, ꯍꯣꯏ, ꯄꯥꯏꯍꯟꯕꯤꯔꯛꯑꯣ꯫ ꯄꯥꯏꯔꯁꯦ, ꯄꯥꯏꯔꯁꯦ꯫ ꯄꯥꯏꯔꯣ꯫ ꯍꯜꯂꯣ꯫ ꯍꯥꯏꯌꯣ, ꯍꯥꯏꯌꯣ꯫ ꯍꯜꯂꯣ꯫ ꯀꯩ ꯃꯃꯤꯡ ꯀꯧꯒꯦ? ꯄꯣꯔꯁꯤꯌꯥ꯫ ꯄꯣꯔꯁꯤꯌꯥ? ꯀꯩ ꯂꯝꯗꯒꯤꯅꯣ ꯄꯣꯔꯁꯤꯌꯥꯁꯦ? ꯕꯤꯁꯦꯟꯄꯨꯔꯗꯒꯤ꯫ ꯕꯤꯁꯦꯟꯄꯨꯔꯗꯒꯤ꯫ ꯑꯗꯣ ꯍꯧꯖꯤꯛ ꯄꯣꯔꯁꯤꯌꯥꯅ ꯇꯧꯗꯣꯏꯁꯦ ꯁꯩꯔꯦꯡ ꯊꯤꯗꯣꯏꯔꯥ, ꯏꯁꯩ ꯁꯛꯇꯣꯏꯔꯥ, ꯀꯩꯗꯧꯗꯣꯏꯅꯣ? ꯁꯩꯔꯦꯡ꯫ ꯁꯩꯔꯦꯡ ꯊꯤꯗꯣꯏꯕꯀꯣ? ꯍꯧꯔꯛꯑꯣ ꯑꯗꯨꯗꯤ꯫ ꯁꯉꯥꯏ, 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 ꯑꯣ ꯁꯉꯥꯏ ꯀꯧꯕꯤ ꯇꯤꯔꯣꯡꯕꯤ, ꯁꯉꯥꯏ ꯀꯧꯕꯤ ꯐꯖꯕꯤ, ꯃꯤꯅ ꯀꯣꯏꯊꯤ ꯊꯤꯅꯔꯦ, ꯅꯪꯗꯤ ꯁꯤꯗ ꯂꯣꯠꯂꯝꯃꯤ, ꯅꯪꯗꯤ ꯁꯤꯗ ꯂꯩꯔꯝꯃꯤ, ꯐꯨꯝꯗꯤ ꯃꯔꯛ ꯑꯁꯤꯗ ꯂꯩꯕꯁꯤꯕꯨ ꯅꯨꯡꯉꯥꯏꯕꯣꯏ꯫ ꯂꯩꯌꯨ, ꯂꯩꯌꯨ ꯁꯉꯥꯏ, ꯑꯣ ꯅꯨꯡꯉꯥꯏꯅꯕꯨ ꯂꯩꯔꯝꯃꯨ, ꯅꯧꯔ ꯍꯅꯧ ꯄꯨꯔꯛꯀꯦ꯫ ꯄꯣꯔꯁꯤꯌꯥ ꯀ꯭ꯂꯥꯁ ꯀꯌꯥ ꯀꯥꯔꯦ? 3 ꯀꯥ꯫ ꯀ꯭ꯂꯥꯁ 3 ꯀꯥꯔꯦꯕꯀꯣ? ꯀꯩ ꯁ꯭ꯀꯨꯜꯗ ꯇꯝꯃꯤꯅꯣ? ꯂꯣꯌꯣꯂꯥ꯫ ꯍꯌꯦꯡꯋꯥꯏ ꯆꯥꯎꯔ ꯀꯩ ꯑꯣꯏꯗꯣꯏꯕ ꯄꯣꯔꯁꯤꯌꯥꯁꯦ? ꯗꯣꯛꯇꯔ꯫ ꯗꯣꯛꯇꯔ ꯑꯣꯏꯗꯣꯏꯕ? ꯗꯣꯛꯇꯔ ꯑꯣꯏꯅꯤꯡꯉꯤꯁꯤ ꯀꯩꯒꯤꯅꯣ? ꯑꯩꯅ ꯃꯤ ꯂꯥꯌꯦꯡꯕꯒꯤ꯫ ꯃꯤ ꯂꯥꯌꯦꯡꯕꯒꯤ? ꯃꯤ ꯂꯥꯌꯦꯡꯅꯕꯒꯤ ꯗꯣꯛꯇꯔ ꯑꯣꯏꯅꯤꯡꯉꯤꯅꯦꯕꯀꯣ? ꯂꯥꯏꯔꯤꯛ ꯀꯌꯥꯝ ꯄꯥꯔꯒꯦ? ꯍꯥ? ꯂꯥꯏꯔꯤꯛ ꯀꯌꯥꯝ ꯄꯥꯔꯒꯦ? ꯃꯌꯥꯝ ꯄꯥꯔꯦ꯫ ꯃꯌꯥꯝ ꯄꯥꯔꯦꯕꯀꯣ? ꯐꯔꯦ, ꯐꯔꯦ, ꯑꯗꯨꯗꯤ ꯂꯥꯏꯔꯤꯛ ꯍꯧꯖꯤꯛ ꯄꯥꯔꯤꯗꯨꯗꯒꯤ ꯅꯣꯡꯃ ꯅꯣꯡꯃꯒꯤ ꯁꯨꯝ ꯍꯦꯟꯅ ꯍꯦꯟꯅ ꯄꯥꯗꯧꯕꯀꯣ꯫ ꯁꯨꯝ ꯆꯥꯎꯈꯠꯂꯛꯏꯈꯩ, ꯀ꯭ꯂꯥꯁ ꯍꯦꯟꯒꯠꯂꯛꯏꯈꯩ ꯂꯥꯏꯔꯤꯛ ꯃꯌꯥꯝ ꯌꯥꯝꯈꯠꯂꯛꯀꯗꯣꯏꯅꯤ, ꯂꯨꯕ ꯍꯦꯟꯒꯠꯂꯛꯀꯗꯣꯏꯅꯤ꯫ ꯑꯗꯨꯅ ꯍꯦꯟꯅ ꯍꯦꯟꯅ ꯄꯥꯒꯗꯧꯕꯀꯣ꯫ ꯄꯣꯔꯁꯤꯌꯥ, ꯃꯊꯪꯗꯁꯨ ꯑꯗꯨꯗꯤ ꯐꯖꯕ ꯁꯩꯔꯦꯡ ꯑꯃ ꯊꯤꯔꯛꯑꯣꯀꯣ꯫ ꯀꯀꯥ ꯄꯥꯏꯍꯜꯂꯛꯀꯦ꯫ ꯀꯀꯥ? ꯄꯥꯏꯍꯜꯂꯣ, ꯄꯥꯏꯍꯜꯂꯣ꯫ ꯏꯆꯥꯅꯨꯄꯥ ꯑꯃꯨꯛ ꯄꯥꯏꯍꯜꯂꯛꯀꯦ꯫ ꯍꯜꯂꯣ꯫ ꯍꯜꯂꯣ꯫ ꯀꯀꯥꯒꯤ ꯃꯃꯤꯡ ꯀꯩ ꯀꯧꯒꯦ? Good afternoon. Good afternoon. ꯀꯀꯥꯒꯤ ꯃꯃꯤꯡꯗꯤ? ꯃꯤꯡ ꯀꯩ ꯀꯧꯒꯦ? ꯍꯥ? ꯃꯤꯡ ꯀꯩ ꯀꯧꯒꯦ? ꯕꯣꯅꯤꯌꯝ ꯀꯧꯋꯦ꯫ ꯕꯣꯅꯤꯌꯝ ꯀꯧꯋꯦ? ꯑꯗꯣ ꯕꯣꯅꯤꯌꯝ, ꯁꯩꯔꯦꯡ ꯊꯤꯗꯣꯏꯔꯣ, ꯏꯁꯩ ꯁꯛꯇꯣꯏꯔꯣ? ꯁꯩꯔꯦꯡ ꯊꯤꯗꯣꯏꯅꯦ꯫ ꯁꯩꯔꯦꯡ ꯊꯤꯗꯣꯏꯕꯀꯣ? ꯍꯧꯔꯛꯑꯣ ꯑꯗꯨꯗꯤ꯫ Faster than fairies, faster than witches, bridges and houses, hedges and ditches, and charging along like troops in a battle, all through the meadows, the horses and cattle, all of the sides of the hill and the plain, fly as thick as driving rain, and ever again, in the wink of an eye, practised stations we shall buy. Here is a child who clambers and scrambles all by himself and gathering brambles. Here is a tramp who stands and gazes, and there is the green for stringing the daisies. Here is a car run away in the road, lumping along with man and load. And here is a mill and there is a river. It's a glimpse and gone forever. Written by R.L. Stevenson. ꯂꯣꯏꯖꯔꯦ꯫ ꯕꯣꯅꯤꯌꯝ ꯀ꯭ꯂꯥꯁ ꯀꯌꯥ ꯀꯥꯔꯤꯅꯣ? 5 ꯀꯥꯔꯤ, ꯃꯤꯁ꯫ 5 ꯀꯥꯔꯦꯕꯀꯣ꯫ ꯇꯥꯕ꯭ꯔꯣ, ꯕꯣꯅꯤꯌꯝ? ꯇꯥꯏꯌꯦ꯫ ꯍꯌꯦꯡꯋꯥꯏ ꯆꯥꯎꯔ ꯀꯩ ꯑꯣꯏꯗꯣꯏꯅꯣ? ꯍꯌꯦꯡ ꯆꯥꯎꯔ IAS officer. IAS officer ꯑꯣꯏꯗꯣꯏꯅꯦꯕꯀꯣ꯫ ꯒꯨꯗ꯫ ꯑꯗꯣ ꯍꯧꯖꯤꯛꯀꯤ ꯁꯩꯔꯦꯡꯗꯣ ꯆꯤꯟꯐꯥꯗ ꯊꯤꯔꯤꯔꯥ ꯅꯠꯇ꯭ꯔꯒꯅ ꯌꯦꯡꯉꯒ ꯊꯤꯔꯤꯔꯥ? ꯆꯤꯟꯐꯥꯅꯦ꯫ ꯆꯤꯟꯐꯥꯅꯦꯕꯀꯣ꯫ ꯒꯨꯗ꯫ ꯌꯥꯝ ꯅꯨꯡꯉꯥꯏꯔꯦ, ꯕꯣꯅꯤꯌꯝ꯫ ꯃꯤꯡꯁꯨ ꯌꯥꯝ ꯐꯖꯔꯦ, ꯑꯗꯨꯒ IASꯁꯨ ꯑꯣꯏꯔꯅꯤ ꯍꯥꯏꯔꯦ꯫ ꯁꯩꯔꯦꯡ ꯐꯖꯕ ꯑꯃꯁꯨ ꯊꯤꯗꯣꯔꯛꯑꯦ꯫ ꯑꯗꯨꯗꯤ ꯕꯣꯅꯤꯌꯝꯁꯦ ꯂꯥꯏꯔꯤꯛ ꯃꯌꯥꯝ ꯄꯥꯕ ꯃꯥꯜꯂꯦꯀꯣ, ꯃꯤꯁꯅ ꯁꯨꯝ ꯈꯟꯕꯗ꯫ ꯄꯥꯏ꯫ ꯄꯥꯏꯌꯦꯕꯀꯣ꯫ ꯃꯔꯝꯁꯨ ꯌꯥꯝ ꯑꯣꯛꯑꯝꯗꯧꯕ ꯃꯥꯜꯂꯦ꯫ ꯃꯣꯕꯥꯏꯜꯗꯤ ꯌꯦꯡꯗ꯭ꯔꯣ? ꯌꯦꯡꯉꯦ ꯑꯃꯨꯛ꯫ ꯑꯃꯨꯛꯃꯨꯛ ꯌꯦꯡꯉꯦ꯫ ꯀꯩ ꯌꯦꯡꯉꯤ ꯃꯣꯕꯥꯏꯜꯗ? ꯌꯨꯇ꯭ꯌꯨꯕ꯫ ꯌꯨꯇ꯭ꯌꯨꯕ ꯌꯦꯡꯉꯦ꯫ ꯑꯗꯣ ꯌꯨꯇ꯭ꯌꯨꯕꯇ ꯌꯦꯡꯉꯤꯁꯦ ꯀꯩꯅꯣꯕ ꯕꯣꯅꯤꯌꯝꯅ ꯌꯦꯡꯉꯤꯁꯦ? ꯍꯥ? ꯕꯣꯅꯤꯌꯝꯅ ꯌꯨꯇ꯭ꯌꯨꯕꯇ ꯆꯪꯉꯒ ꯌꯦꯡꯉꯤꯁꯦ ꯀꯔꯤ ꯀꯣꯟꯇꯦꯟ ꯌꯦꯡꯒꯦ? ꯊꯣꯛꯂꯛꯄ ꯑꯗꯨꯝ ꯌꯦꯡꯉꯦ꯫ ꯊꯣꯛꯂꯛꯄ ꯑꯗꯨꯝ ꯌꯦꯡꯉꯦꯕꯀꯣ꯫ ꯑꯉꯥꯡꯅ ꯌꯦꯡꯍꯩꯗꯕ ꯌꯦꯡꯕ ꯌꯥꯗꯦꯀꯣ? ꯑꯣꯀꯦ꯫ ꯑꯗꯨꯗꯤ ꯃꯊꯪꯒꯤꯗ ꯑꯃꯨꯛ ꯊꯦꯡꯅꯔꯁꯤꯀꯣ ꯑꯗꯨꯗꯤ꯫ Thank you, Miss. Welcome. ꯇꯔꯥꯝꯅ ꯑꯣꯛꯆꯔꯤ ꯂꯥꯏꯚ ꯆꯦꯠꯇ ꯂꯦꯡꯁꯤꯟꯕꯤꯔꯤꯕ ꯃꯌꯥꯝ, ꯅꯦꯅꯦ ꯍꯦꯂꯦꯟ ꯃꯣꯏꯔꯥꯡ ꯈꯨꯅꯧ, ꯏꯃꯥ ꯏꯕꯦꯝꯃ ꯅꯤꯡꯊꯧꯈꯣꯡ, ꯏꯕꯨꯡ ꯁꯒꯥꯛꯄꯝ ꯑꯟꯖꯟ ꯍꯣꯖꯥꯏ ꯉꯥꯛꯄ, ꯕ꯭ꯔꯖꯦꯁꯣꯔꯤ ꯇꯈꯦꯜ ꯆꯪꯕꯝ, ꯏꯃꯥ ꯁꯨꯁꯤꯂꯥ, ꯄꯗꯃꯥ ꯗꯦꯕꯤ, ꯆꯦꯔꯤꯅꯥ ꯍꯤꯗꯝ, ꯊꯥꯒꯠꯆꯔꯤ ꯅꯔꯁꯤꯃꯥ, ꯏꯃꯥ ꯕꯨꯙꯤꯕꯇꯤ, ꯂꯦꯡꯁꯤꯟꯕꯤꯔꯤꯕ ꯃꯌꯥꯝ, ꯏꯃꯥ ꯂꯇꯥ ꯂꯩꯃ, ꯇꯔꯥꯝ ꯇꯔꯥꯝꯅ ꯑꯣꯛꯆꯔꯤ꯫ ꯁꯥꯔ ꯕꯤꯖꯣꯏ ꯇꯣꯡꯕ꯭ꯔꯝ, ꯉꯁꯤꯒꯤ ꯑꯉꯥꯡꯁꯤꯡ ꯑꯁꯤꯅ ꯍꯌꯦꯡ ꯑꯐꯥꯎꯕ ꯑꯣꯏꯔꯕ ꯃꯇꯝꯗ ꯃꯈꯣꯏꯒꯤ ꯑꯍꯧꯕ ꯈꯣꯡꯊꯥꯡꯗꯤ ꯗꯥꯏꯃꯟ ꯇꯤꯚꯤꯗꯒꯤ ꯍꯧꯈꯤ ꯍꯥꯏꯔꯛꯄꯗꯣ ꯇꯥꯅꯤꯡꯉꯤꯅ ꯍꯥꯏꯕꯤ꯫ ꯑꯁꯦꯡꯕꯅꯤ꯫ ꯁꯥꯔꯒꯤ ꯀꯣꯃꯦꯟꯁꯤꯒꯤ ꯃꯇꯥꯡꯗ ꯑꯩꯈꯣꯏꯕꯨ ꯇꯥꯛꯄꯤ ꯇꯝꯕꯤꯔꯛꯄ ꯑꯣꯖꯥꯁꯤꯡ, ꯑꯩꯈꯣꯏꯅ ꯃꯤ ꯑꯃ ꯑꯣꯏꯔꯀꯥꯟ, ꯃꯌꯥꯝ ꯃꯤꯔꯛꯇ ꯇꯤꯜꯂꯛꯑꯀꯥꯟ, ꯃꯤꯌꯥꯝꯅ ꯁꯛꯈꯪꯅꯕ ꯃꯤ ꯑꯃ ꯑꯣꯏꯔꯀꯥꯟꯗ, ꯑꯣꯖꯥꯗꯨꯒꯤ ꯃꯈꯣꯡ ꯁꯣꯛꯅ, ꯑꯣꯖꯥꯅ ꯇꯝꯕꯤꯔꯛꯄ ꯁꯥꯇ꯭ꯔꯅꯤ ꯀꯥꯏꯅ ꯈꯨꯔꯨꯝꯖꯕꯗꯣ, ꯃꯤꯀꯨꯞꯇꯨꯗ ꯑꯣꯖꯥꯁꯤꯡꯅ ꯑꯗꯨꯛꯀꯤ ꯃꯇꯤꯛ ꯅꯨꯡꯉꯥꯏꯕ ꯐꯥꯎꯏꯅ ꯍꯥꯏꯕ, ꯑꯣꯖꯥꯁꯤꯡꯅ ꯍꯥꯏꯕꯤꯕ ꯑꯗꯨꯝ ꯇꯥꯖꯩ꯫ ꯑꯗꯨꯅ ꯉꯁꯤ ꯑꯉꯥꯡꯅꯤ, ꯑꯩꯈꯣꯏꯅ ꯑꯉꯥꯡꯒꯤ ꯊꯧꯔꯝꯅꯤ ꯀꯥꯏꯅ ꯁꯟꯗꯣꯛꯏꯁꯦ, ꯃꯇꯝ ꯑꯃꯒꯤ ꯃꯃꯥ ꯃꯄꯥ ꯑꯗꯨꯒ ꯂꯝꯗꯝ ꯑꯁꯤꯕꯨ ꯉꯥꯛꯄꯤ ꯁꯦꯟꯕꯤꯔꯛꯀꯗꯧꯔꯤꯕ ꯇꯨꯡꯒꯤ ꯌꯨꯝꯕꯤꯅꯤ ꯍꯥꯏꯇꯥꯔꯦ꯫ ꯃꯊꯪꯒꯤ ꯀꯣꯜ ꯑꯃꯃꯨꯛ ꯂꯧꯈꯠꯆꯒꯦ, ꯑꯗꯨꯒ ꯐꯦꯁꯕꯨꯛ ꯂꯥꯏꯚꯇ ꯂꯩꯕꯤꯔꯤꯕ ꯃꯌꯥꯝꯕꯨꯁꯨ ꯇꯔꯥꯝꯅ ꯑꯣꯛꯆꯔꯤ꯫ ꯏꯆꯦ ꯏꯟꯗꯨ, ꯃꯦꯗꯥꯝ ꯕꯤꯅꯥ ꯁꯈꯤ, ꯂꯩꯕꯤꯔꯤꯕꯁꯤꯡ, ꯁꯥꯐꯤ ꯁꯍꯥ, ꯈꯥꯉꯦꯝꯕꯝ ꯇꯥꯃꯣꯆꯥ, ꯁꯔꯕꯤ ꯄꯣꯠꯁꯪꯕꯝ, ꯅꯤꯡꯊꯧꯖꯝ ꯃꯦꯗꯥꯝ ꯃꯂꯥ, ꯇꯔꯥꯝꯅ ꯑꯣꯛꯆꯔꯤ꯫ ꯍꯜꯂꯣ꯫ ꯍꯜꯂꯣ, ꯇꯥꯔꯕꯣ? ꯀꯩ? ꯍꯜꯂꯣ, ꯈꯨꯝꯃꯛꯑꯣ꯫ ꯍꯜꯂꯣ꯫ ꯀꯩ ꯃꯃꯤꯡ ꯀꯧꯒꯦ ꯀꯣꯜ ꯇꯧꯔꯛꯏꯁꯤꯕꯣ? ꯃꯣꯅꯤꯀꯥ ꯀꯧꯋꯦ꯫ ꯃꯣꯅꯤꯀꯥ ꯀꯧꯋꯦ꯫ ꯀꯩ ꯂꯝꯗꯒꯤꯅꯣ, ꯃꯣꯅꯤꯀꯥ? ꯈꯦꯛꯃꯟꯗꯒꯤ꯫ ꯈꯦꯛꯃꯟꯗꯒꯤ꯫ ꯑꯗꯣ ꯍꯧꯖꯤꯛꯁꯦ ꯃꯣꯅꯤꯀꯥꯁꯦ ꯁꯩꯔꯦꯡ ꯊꯤꯗꯣꯏꯔꯥ, ꯏꯁꯩ ꯁꯛꯇꯣꯏꯔꯥ? ꯁꯩꯔꯦꯡ ꯊꯤꯒꯦ꯫ ꯁꯩꯔꯦꯡ ꯊꯤꯒꯦ꯫ ꯍꯧꯔꯛꯑꯣꯀꯣ ꯑꯗꯨꯗꯤ꯫ ꯈꯨꯔꯨꯝꯖꯔꯤ ꯏꯃꯥ ꯚꯥꯔꯠ꯫ ꯈꯨꯔꯨꯝꯖꯔꯤ ꯏꯃꯥ ꯚꯥꯔꯠ꯫ ꯄꯥꯂꯦꯝꯒꯤ ꯄꯥꯂꯦꯝ ꯁꯜꯂꯕꯤ, ꯂꯩꯕꯥꯛ ꯂꯛꯇꯒꯤ ꯑꯊꯣꯏꯕꯤ, ꯂꯧꯁꯤꯡꯒꯤ ꯂꯧꯁꯤꯡ ꯇꯨꯡꯅꯐꯝ ꯑꯣꯏꯔꯤꯕꯤ, ꯂꯥꯏꯅꯤꯡꯒꯤ ꯁꯛꯇꯝ ꯂꯧꯔꯤꯕꯤ, ꯏꯪ ꯇꯞꯄ ꯄꯥꯎꯖꯦꯜ ꯌꯦꯜꯂꯤꯕꯤ, ꯃꯤꯁꯛ ꯎꯔꯣꯛ ꯈꯤꯜꯂꯤꯕꯤ, ꯁꯛꯂꯣꯟ ꯁꯥꯌꯣꯟ ꯎꯔꯤꯕꯤ, ꯅꯨꯡꯉꯥꯏ ꯌꯥꯏꯐ ꯄꯤꯔꯤꯕꯤ, ꯄꯤꯕꯤꯌꯨ ꯊꯧꯖꯥꯜ ꯄꯥꯂꯦꯝꯕꯣ꯫ ꯂꯣꯏꯔꯦ, ꯃꯤꯁ꯫ ꯌꯥꯝ ꯐꯖꯕ ꯁꯩꯔꯦꯡꯅꯤ ꯃꯣꯅꯤꯀꯥꯅ ꯊꯤꯔꯛꯏꯁꯦ꯫ ꯃꯣꯅꯤꯀꯥ ꯀ꯭ꯂꯥꯁ ꯀꯌꯥ ꯀꯥꯔꯦ? 4꯫ 4 ꯀꯥꯔꯦ꯫ ꯀꯩ ꯁ꯭ꯀꯨꯜꯗ ꯇꯝꯕ? ꯑꯥꯏꯗꯦꯜꯗ꯫ ꯑꯥꯏꯗꯦꯜꯗ꯫ ꯑꯥꯏꯗꯦꯜꯁꯦ ꯀꯗꯥꯏꯋꯥꯏꯗ ꯂꯩ? ꯅꯤꯉꯣꯝꯕꯝꯗ꯫ ꯅꯤꯉꯣꯝꯕꯝꯗ ꯂꯩꯕꯀꯣ꯫ ꯑꯗꯣ ꯍꯌꯦꯡꯋꯥꯏ ꯆꯥꯎꯔ ꯀꯔꯤ ꯑꯣꯏꯗꯣꯏꯅꯣ? ꯏꯁꯩ ꯁꯛꯄ꯫ ꯏꯁꯩ ꯁꯛꯄ ꯑꯣꯏꯗꯣꯏꯕ? ꯑꯗꯨ ꯏꯁꯩ ꯍꯌꯦꯡ ꯁꯩꯁꯛꯄ ꯑꯣꯏꯕ ꯌꯥꯒꯗ꯭ꯔꯥ ꯌꯦꯡꯒꯦ, ꯏꯁꯩ ꯃꯇꯦꯛ ꯑꯝꯇ ꯉꯥꯡꯊꯣꯔꯛꯑꯣ꯫ ꯍꯣꯏ꯫ ꯍꯧꯔꯣ, ꯍꯧꯔꯣ꯫ ꯄꯨꯝꯍꯧꯔꯥ ꯁꯅꯥꯇꯥꯔꯣꯏ ꯅꯪꯒꯤ ꯈꯣꯟꯒꯤ ꯃꯈꯣꯟꯗ, ꯃꯨꯟꯅꯔꯛꯄ ꯏꯔꯥꯡ ꯍꯟꯕ ꯅꯨꯡꯁꯤꯠ ꯈꯨꯄꯥꯟꯗ, ꯊꯝꯕꯥꯜꯂ ꯁꯅꯥ ꯌꯣꯡꯆꯥꯛ ꯄꯥꯠꯀꯤ-ꯌꯥꯏꯗ, ꯅꯣꯡꯖꯥꯕꯤꯅ ꯂꯩꯁꯤꯟꯕꯤ ꯊꯣꯡꯅ ꯄꯨꯔꯝꯕ, ꯍꯣꯏ ꯌꯥꯎꯖꯒꯦ, ꯆꯦꯟꯖꯒꯦ, ꯇꯥꯛꯂꯣ ꯅꯪꯕꯨ ꯅꯨꯡꯁꯤ ꯏꯜꯂꯝꯗꯥꯏ꯫ ꯃꯤꯁ, ꯁꯤꯗꯒꯤ ꯂꯣꯏꯁꯤꯜꯂꯒꯦ꯫ ꯁꯤꯗꯒꯤ ꯂꯣꯏꯁꯤꯜꯂꯒꯦ꯫ ꯃꯔꯝ ꯌꯥꯝ ꯃꯣꯛꯏ ꯃꯣꯅꯤꯀꯥ꯫ ꯑꯗꯣ ꯏꯁꯩ ꯁꯛꯄ, ꯏꯁꯩ ꯁꯛꯀꯦ ꯍꯥꯏꯔꯗꯤ ꯏꯁꯩ ꯃꯌꯥꯝ ꯁꯛꯀꯗꯧꯕ ꯀꯣ? ꯀꯩꯒꯤꯅꯣ ꯏꯁꯩ ꯁꯛꯄ ꯑꯣꯏꯅꯤꯡꯉꯤꯁꯤꯕꯣ? ꯃꯤꯗꯤ ꯗꯣꯛꯇꯔ ꯑꯣꯏꯅꯤ, ꯄꯥꯏꯂꯣꯠ ꯑꯣꯏꯅꯤ, ꯏꯟꯖꯤꯅꯤꯌꯥꯔ ꯑꯣꯏꯅꯤ ꯌꯥꯝ ꯍꯥꯏ꯫ ꯇꯥꯔꯕꯣ ꯃꯣꯅꯤꯀꯥ? ꯇꯥꯔꯦ꯫ ꯇꯥꯔꯦꯕꯀꯣ? ꯑꯗꯣ ꯃꯣꯅꯤꯀꯥ, ꯏꯁꯩ ꯀꯅꯥꯗ ꯇꯝꯅꯤ? ꯑꯣꯖꯥ ꯀꯅꯥꯗ ꯇꯝꯅꯤ? ꯏꯁꯩꯔꯥ? ꯑꯩꯈꯣꯏ ꯅꯦꯅꯦ ꯑꯃ ꯂꯩ, ꯑꯗꯨꯗ ꯇꯝꯅꯤ꯫ ꯅꯦꯅꯦꯗ? ꯅꯦꯅꯦꯁꯨ ꯏꯁꯩ ꯁꯛꯄ꯭ꯔꯣ? ꯈꯔ ꯁꯛꯑꯦ꯫ ꯈꯔ ꯁꯛꯑꯦꯕꯀꯣ? ꯑꯣꯀꯦ, ꯑꯗꯨꯗꯤ ꯏꯁꯩ ꯃꯌꯥꯝ ꯐꯥꯗꯕ ꯌꯥꯔꯣꯏꯀꯣ? ꯏꯁꯩ ꯃꯌꯥꯝ ꯑꯣꯏꯔꯥꯏꯒꯗꯕ, ꯏꯁꯩ ꯇꯝꯒꯦ, ꯁꯩꯁꯛꯄꯤ ꯑꯣꯏꯒꯦ ꯍꯥꯏꯔꯗꯤꯀꯣ꯫ ꯍꯣꯏ꯫ ꯑꯐꯥꯎꯕ ꯁꯩꯁꯛꯄꯤ ꯑꯣꯏꯒꯦ ꯍꯥꯏꯔꯗꯤ ꯏꯁꯩ ꯃꯌꯥꯝ ꯍꯩꯇꯕ ꯌꯥꯗꯦ, ꯍꯣꯠꯅꯗꯕ ꯌꯥꯗꯦꯕꯀꯣ꯫ ꯑꯗꯨꯗꯤ ꯃꯊꯪꯗ ꯏꯁꯩ ꯐꯖꯕ ꯑꯃꯃꯨꯛ ꯁꯛꯂꯛꯎꯀꯣ꯫ ꯍꯌꯦꯡꯗꯤ꯫ Thank you. Welcome. Hello. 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 Good afternoon. Good afternoon, Miss. Call ꯇꯧꯔꯛꯏꯁꯤꯕꯨ ꯀꯅꯥꯅꯣ? ꯁꯤꯂꯩꯃ꯫ ꯁꯤꯂꯩꯃ꯫ ꯁꯤꯂꯩꯃ ꯀꯗꯥꯏꯗꯒꯤꯅꯣ? ꯆꯔꯥꯡꯄꯥꯠ ꯂꯛꯁꯃꯤ ꯕꯖꯥꯔꯗꯒꯤ꯫ ꯆꯔꯥꯡꯄꯥꯠ ꯂꯛꯁꯃꯤ ꯕꯖꯥꯔꯗꯒꯤ ꯁꯤꯂꯩꯃ ꯅꯨꯡꯉꯥꯏꯔꯤꯕ꯭ꯔꯣ? ꯅꯨꯡꯉꯥꯏꯌꯦ꯫ ꯅꯨꯡꯉꯥꯏꯔꯤꯌꯦ? ꯑꯗꯨꯗꯤ ꯗꯥꯏꯂꯣꯛ ꯑꯝꯇ ꯇꯧꯔꯛꯑꯣ ꯅꯨꯡꯉꯥꯏꯕꯒꯤ꯫ ꯍꯧꯔꯣ, ꯍꯧꯔꯣ, ꯗꯥꯏꯂꯣꯛ ꯇꯧꯔꯣ꯫ ꯏꯁꯩ꯫ ꯏꯁꯩꯔꯣ? ꯁꯛꯂꯣ, ꯁꯛꯂꯣ, ꯑꯗꯨꯗꯤ ꯏꯁꯩ ꯁꯛꯂꯣ꯫ ꯃꯤꯁ, ꯑꯩ ꯂꯦꯃꯣꯟ ꯐꯪꯕ ꯑꯗꯨꯗꯣ ꯁꯛꯀꯦ꯫ ꯁꯛꯂꯣ, ꯁꯛꯂꯣ꯫ ꯂꯦꯃꯣꯟ ꯐꯪꯕ ꯁꯨꯔꯁꯦ, ꯍꯌꯨꯝꯒꯤ ꯀꯂꯥꯏ ꯍꯩ ꯍꯩ ꯁꯣꯟꯗꯨꯅ, ꯄꯟꯊꯧꯒꯤ ꯁꯨꯃꯥ ꯃꯊꯧꯒꯨꯝ ꯇꯥꯔ ꯁꯤꯡꯖꯪ ꯇꯥꯔꯁꯤ ꯇꯥꯔꯁꯤ꯫ ꯃꯊꯪ ꯊꯥꯏꯅ ꯃꯃꯥꯡꯉꯩ, ꯃꯈꯥꯏ ꯊꯥꯏꯅ ꯍꯅꯨꯕ ꯍꯅꯨꯕꯤ ꯄꯥꯜꯂꯤꯉꯩ, ꯍꯅꯨꯕ ꯍꯅꯨꯕꯤ ꯄꯥꯜꯂꯤ꯫ ꯃꯤꯒ ꯂꯥꯏꯒ ꯑꯅꯤꯁꯦ, ꯃꯤꯒ ꯂꯥꯏꯒ ꯑꯅꯤꯁꯦ, ꯆꯥꯟꯅꯅ ꯁꯤꯅꯅ ꯂꯩꯔꯝꯃꯤ, ꯆꯥꯟꯅꯅ ꯁꯤꯅꯅ ꯂꯩꯔꯝꯃꯤ꯫ ꯆꯥꯛꯁꯨ ꯄꯥꯜꯂꯤ, ꯂꯥꯏꯅ ꯋꯥꯠꯂꯦ ꯃꯤꯗ ꯍꯪ, ꯃꯤꯅ ꯋꯥꯠꯂꯦ ꯂꯥꯏꯗ ꯍꯪ꯫ ꯇꯥꯊꯣꯛ ꯇꯥꯁꯤꯟ ꯇꯧꯅꯗꯨꯅ, ꯇꯥꯊꯣꯛ ꯇꯥꯁꯤꯟ ꯇꯧꯅꯗꯨꯅ, ꯑꯃꯠꯇ ꯑꯣꯏꯅ ꯄꯥꯜꯂꯝꯃꯤ, ꯑꯃꯠꯇ ꯑꯣꯏꯅ ꯄꯥꯜꯂꯝꯃꯤ꯫ ꯆꯥꯛꯁꯨ ꯄꯥꯜꯂꯤ ꯂꯧꯕꯨꯛꯇ, ꯐꯤꯁꯨ ꯄꯥꯜꯂꯤ ꯂꯁꯤꯡꯗ꯫ ꯂꯣꯏꯔꯕꯣ? ꯂꯣꯏꯗ꯭ꯔꯤ꯫ ꯂꯣꯏꯗ꯭ꯔꯤꯌꯦ? ꯑꯗꯨꯒ ꯀꯩꯗꯧꯔꯤꯕ? ꯂꯣꯏꯁꯜꯂꯛꯑꯣ, ꯂꯣꯏꯁꯜꯂꯛꯑꯣ꯫ ꯍꯣꯏ꯫ ꯍꯧꯔꯛꯑꯣ, ꯍꯧꯔꯛꯑꯣ꯫ ꯍꯣꯏ꯫ ꯀꯩꯗꯧꯔꯒꯦ, ꯁꯤꯂꯩꯃ? ꯑꯩꯔꯣ? ꯑꯩꯈꯣꯏ ꯃꯃꯥꯅꯅꯦ ꯄꯨꯡꯉꯥꯡꯗꯅꯦ ꯉꯥꯡꯕ ꯑꯗꯨꯒꯤ꯫ ꯃꯃꯥꯅ ꯄꯨꯡꯉꯥꯡꯗ ꯉꯥꯡꯉꯛꯏꯕ? ꯑꯗꯨꯃꯥꯏꯅ ꯇꯧꯅꯨ ꯍꯥꯏꯌꯨ ꯃꯃꯥꯗ꯫ ꯃꯤꯁꯀ ꯋꯥꯔꯤ ꯁꯥꯟꯅꯔꯤꯉꯩꯗ, ꯏꯁꯩ ꯁꯛꯏꯉꯩꯗ ꯑꯗꯨꯃꯥꯏꯅ ꯇꯧꯔꯛꯀꯅꯣ ꯍꯥꯏꯌꯣ꯫ ꯑꯗꯣ ꯁꯤꯂꯩꯃ, ꯀꯩ ꯏꯟꯁꯥꯡ ꯆꯥꯔꯒꯦ? ꯇꯥꯕ꯭ꯔꯣ? ꯇꯥꯏ꯫ ꯀꯔꯤ ꯏꯟꯁꯥꯡ ꯆꯥꯔꯒꯦ? ꯉꯁꯤ꯫ ꯀꯩꯅꯣ ꯉꯁꯤꯕꯣ? ꯀꯥꯡꯉꯧ꯫ ꯀꯥꯡꯉꯧ ꯆꯥꯏ꯫ ꯀꯥꯎꯊꯣꯛꯈ꯭ꯔꯕꯣ ꯑꯗꯨꯁꯨ? ꯇꯜꯂꯤꯗ ꯁꯤꯂꯩꯃꯁꯦ꯫ ꯑꯗꯣ ꯃꯊꯪ ꯏꯁꯩ ꯐꯖꯕ ꯑꯃ ꯁꯛꯂꯛꯎꯀꯣ ꯑꯃꯨꯛ꯫ ꯍꯣꯏ꯫ ꯉꯁꯤꯒꯤꯗꯤ ꯕꯥꯏ ꯕꯥꯏ꯫ ꯕꯥꯏ꯫ ꯃꯃꯥꯅ ꯄꯨꯡꯉꯥꯡꯗ ꯉꯥꯡꯖꯜꯂꯛꯑꯦ ꯍꯥꯏꯁꯤꯅꯦ꯫ ꯑꯣꯏꯗꯕꯒ ꯉꯥꯡꯖꯜꯂꯨ ꯌꯥꯗꯧꯕ ꯑꯉꯥꯡ ꯅꯠꯇꯦꯀꯣ ꯍꯧꯖꯤꯛꯀꯥꯟ ꯑꯉꯥꯡꯁꯤꯡꯁꯦ꯫ ꯑꯩꯈꯣꯏ ꯄꯥꯕ ꯀꯥꯡꯒꯗ ꯂꯣꯠꯇꯦꯗꯣ ꯇꯧꯗꯣꯏꯖꯥꯠꯅꯤ꯫ ꯍꯥꯏꯗꯤ ꯁꯣꯏꯈ꯭ꯔꯦ ꯍꯥꯏꯗꯣ ꯈꯪꯉꯕꯅꯤꯅꯀꯣ, ꯃꯌꯥꯝ ꯃꯃꯥꯡꯗ ꯑꯩꯁꯦ ꯁꯣꯏ ꯍꯥꯏꯁꯦ ꯑꯉꯥꯡ ꯄꯤꯛꯈ꯭ꯔꯕ ꯑꯉꯥꯡꯁꯦ ꯃꯁꯥꯁꯦ ꯈꯪꯍꯟꯅꯤꯡꯗꯦꯕꯀꯣ꯫ ꯑꯗꯨꯅꯅꯦꯕ ꯃꯃꯥꯅ ꯄꯨꯡꯉꯥꯡꯗ ꯉꯥꯡꯖꯜꯂꯛꯏꯅ ꯈꯨꯝꯃꯛꯏꯁꯦ꯫ ꯑꯩꯒꯤ ꯑꯁꯦꯡꯕꯗꯣ ꯉꯥꯡꯖꯜꯂꯛꯇꯅ ꯉꯥꯡꯐꯝ ꯈꯪꯗ꯭ꯔꯤꯅꯦ ꯍꯥꯏꯕꯒꯤ ꯄꯣꯠꯇꯨꯃ ꯑꯉꯥꯡꯒꯤ ꯀꯩꯅꯣꯁꯤꯗ ꯃꯃꯤ ꯇꯥꯔꯤꯕ ꯋꯥꯍꯩꯁꯤꯗ ꯈꯪꯕ ꯉꯝꯃꯦꯕ꯫ ꯐꯣꯟ ꯅꯝꯕꯔ ꯗꯤꯅꯦꯁ ꯁꯒꯣꯜꯁꯦꯝ, ꯁ꯭ꯀ꯭ꯔꯤꯟꯗ ꯊꯝꯖꯔꯤꯕ ꯅꯝꯕꯔꯁꯤꯅꯤ, 7005707808 ꯅꯝꯕꯔꯁꯤꯗꯅꯤ꯫ ꯑꯉꯥꯡꯅ ꯑꯗꯨꯝ ꯅꯩꯔꯛꯀꯅꯤ ꯍꯧꯖꯤꯛꯀꯥꯟꯗꯤ꯫ ꯃꯣꯕꯥꯏꯜꯕꯨ ꯑꯣꯏꯔꯣ, ꯑꯗꯒꯤ ꯇꯤꯚꯤ ꯌꯦꯡꯕꯕꯨ ꯑꯣꯏꯔꯣ, ꯑꯩꯈꯣꯏꯅ, "ꯑꯦ, ꯁꯤ ꯌꯥꯈꯤꯗ꯭ꯔꯦꯅꯦ, ꯀꯗꯥꯏꯗꯅꯣ, ꯁꯤꯕꯨ ꯀꯗꯥꯏ ꯃꯦꯠꯂ ꯌꯥꯗꯣꯏꯅꯣꯅ ꯑꯩ ꯁꯦꯝꯒꯦ ꯄꯤꯔꯛꯎꯒ" ꯇꯥꯞ ꯂꯧꯔꯒ ꯁꯦꯝꯕꯅꯤꯀꯣ ꯍꯧꯖꯤꯛꯀꯥꯟꯒꯤ ꯑꯉꯥꯡꯁꯤꯡꯁꯦ꯫ ꯀꯩꯅꯣꯝꯅꯤ, ꯀꯣꯜ ꯑꯃꯨꯛ ꯂꯧꯈꯠꯂꯛꯑꯒꯦ꯫ ꯍꯜꯂꯣ? Hello? Hello? Good afternoon. Good afternoon. Call ꯇꯧꯔꯛꯏꯁꯤꯕꯨ ꯀꯅꯥꯅꯣ? ꯍꯜꯂꯣ? ꯍꯜꯂꯣ? ꯀꯩꯒꯤꯅꯣ ꯈꯨꯝꯗ꯭ꯔꯤꯁꯤꯕꯣ? ꯃꯔꯝ ꯑꯣꯛꯇ꯭ꯔꯤꯁꯤ ꯀꯩꯒꯤꯅꯣ? ꯁꯠ ꯁꯠ ꯈꯨꯝꯃꯣ꯫ ꯆꯟꯗ꯭ꯔꯈꯣꯡꯗꯒꯤ ꯀꯩ ꯃꯃꯤꯡ ꯀꯧꯒꯦ? ꯂꯟꯆꯦꯟꯕꯤ꯫ ꯂꯟꯆꯦꯟꯕꯤ? ꯂꯟꯆꯦꯟꯕꯤ꯫ ꯂꯟꯆꯦꯟꯕꯤ, ꯀꯔꯤ ꯇꯧꯗꯣꯏꯅꯣ? ꯏꯁꯩ ꯁꯛꯇꯣꯏꯔꯣ? ꯔꯥꯏꯝꯁ ꯊꯤꯗꯣꯏꯔꯣ? ꯏꯁꯩ꯫ ꯏꯁꯩ? ꯍꯧꯔꯛꯑꯣ, ꯍꯧꯔꯛꯑꯣ꯫ ꯃꯤꯁ ꯌꯥꯏꯔꯦꯟꯕꯤꯅꯦ꯫ ꯀꯩ ꯍꯥꯏꯅꯣ? ꯃꯌꯦꯛ ꯁꯦꯡꯅ ꯍꯥꯏꯌꯣ꯫ ꯌꯥꯏꯔꯦꯟꯕꯤ꯫ ꯂꯟꯆꯦꯟꯕꯤ꯫ ꯌꯥꯏꯔꯦꯟꯕꯤ꯫ ꯌꯥꯏꯆꯦꯟꯕꯤ꯫ ꯌꯥꯏꯔꯦꯟꯕꯤ꯫ ꯌꯥꯔꯦ, ꯍꯧꯔꯛꯑꯣ꯫ ꯍꯧꯔꯛꯑꯣ, ꯍꯧꯔꯛꯑꯣ꯫ ꯍꯥꯊꯨ ꯍꯥꯊꯨ ꯆꯠꯈꯤꯅꯤ꯫ ꯍꯥꯊꯨ ꯈꯝꯕ ꯁꯥꯕ ꯅꯨꯡꯁꯤ ꯐꯤꯔꯣꯜ ꯃꯔꯩꯗ ꯀꯣꯜꯁꯤ ꯇꯠꯈ꯭ꯔꯦ꯫ ꯏꯁꯩ ꯑꯃ ꯁꯛꯑꯝꯕꯅꯤ꯫ ꯇꯔꯥꯝꯅ ꯑꯣꯛꯆꯔꯤ ꯏꯆꯦ ꯔꯣꯁꯣꯄꯇꯤ, ꯃꯦꯗꯥꯝ ꯕꯤꯅꯥ ꯊꯧꯗꯥꯝ, ꯏꯆꯦ ꯃꯣꯟꯗꯥꯏ ꯂꯥꯡꯕꯝ, ꯗꯤꯅꯦꯁ ꯁꯒꯣꯜꯁꯦꯝ, ꯊꯥꯒꯠꯆꯔꯤ ꯏꯃꯥ ꯕꯤꯃꯣꯂꯥ, ꯏꯆꯦ ꯁꯅꯥꯏꯕꯤ, ꯂꯦꯡꯁꯤꯟꯕꯤꯔꯤꯕ ꯄꯨꯝꯅꯃꯛ, ꯃꯦꯗꯥꯝ ꯁꯥꯟꯇꯤꯕꯂꯥ ꯊꯤꯡꯉꯨꯖꯝ, ꯃꯉꯥꯜ ꯒꯨꯔꯨꯃꯌꯨꯝ, ꯇꯔꯥꯝꯅ ꯑꯣꯛꯆꯔꯤ꯫ ꯍꯜꯂꯣ꯫ ꯍꯜꯂꯣ꯫ ꯔꯦꯗꯤꯑꯣ ꯁꯦꯠꯇꯒꯤ ꯈꯖꯤꯛꯇꯪ ꯂꯥꯞꯊꯣꯛꯄꯤꯔꯛꯑꯣ꯫ ꯍꯜꯂꯣ꯫ ꯔꯦꯗꯤꯑꯣ ꯃꯅꯥꯛꯇ ꯂꯩꯕꯤꯔꯒ ꯀꯣꯜ ꯇꯧꯕꯤꯔꯛꯄ ꯃꯥꯜꯂꯦ꯫ ꯔꯦꯗꯤꯑꯣꯗꯣ ꯈꯤꯇ ꯂꯩꯊꯕꯤꯌꯣ꯫ ꯑꯣ, ꯌꯥꯔꯦ, ꯌꯥꯔꯦ, ꯁꯦ꯫ ꯑꯉꯥꯡ ꯑꯝꯇ ꯄꯥꯏꯍꯟꯖꯔꯛꯀꯦ꯫ ꯄꯥꯏꯍꯟꯕꯤꯔꯛꯑꯣ, ꯃꯦꯗꯥꯝ꯫ ꯄꯨꯡꯉꯣ ꯂꯥꯛꯀꯦ꯫ ꯍꯜꯂꯣ꯫ ꯑꯉꯥꯡ ꯄꯥꯏꯍꯟꯕꯤꯔꯛꯑꯣ꯫ ꯁꯦ, ꯁꯦ, ꯄꯥꯏꯔꯣꯁꯦ꯫ ꯍꯜꯂꯣ꯫ ꯍꯜꯂꯣ꯫ Good afternoon. ꯇꯥꯔꯕꯣ? ꯀꯩ ꯃꯃꯤꯡ ꯀꯧꯒꯦ ꯀꯣꯜ ꯇꯧꯔꯛꯏꯁꯤꯕꯣ? ꯆꯪꯈꯣꯟꯕ꯫ ꯆꯪꯈꯣꯟꯕ꯫ ꯆꯪꯈꯣꯟꯕꯁꯦ ꯀꯩ ꯂꯝꯗꯒꯤꯅꯣ? ꯋꯥꯡꯖꯤꯡ SK ꯂꯩꯀꯥꯏꯗꯒꯤ꯫ ꯋꯥꯡꯖꯤꯡ SK ꯂꯩꯀꯥꯏꯗꯒꯤ꯫ ꯑꯗꯣ ꯆꯪꯈꯣꯟꯕ ꯍꯧꯖꯤꯛ ꯀꯔꯤ ꯇꯧꯅꯤ? ꯔꯥꯏꯝꯁ ꯍꯧꯔꯛꯑꯣ ꯑꯗꯨꯗꯤ꯫ ꯑꯩ ꯏꯁꯩ ꯁꯛꯀꯦ꯫ ꯏꯁꯩ ꯁꯛꯀꯦ? ꯍꯧꯔꯛꯑꯣ, ꯍꯧꯔꯛꯑꯣ, ꯑꯗꯣ ꯍꯧꯔꯛꯑꯣ꯫ ꯃꯤꯁ, ꯍꯧꯔꯒꯦ꯫ ꯍꯧꯔꯛꯑꯣ, ꯍꯧꯔꯛꯑꯣ꯫ ꯈꯝꯕ ꯊꯣꯏꯕꯤ ꯑꯅꯤꯅ, ꯈꯝꯕ ꯊꯣꯏꯕꯤ ꯑꯅꯤꯅ, ꯊꯥꯡꯖꯤꯡꯒꯤ ꯂꯩꯃꯥꯡꯗ, ꯊꯥꯡꯖꯤꯡꯒꯤ ꯂꯩꯃꯥꯡꯗ, ꯀꯦꯅꯅ ꯖꯒꯣꯏ ꯁꯥꯕꯒꯨꯝ, ꯀꯦꯅꯅ ꯖꯒꯣꯏ ꯁꯥꯕꯒꯨꯝ, ꯀꯥꯏꯀꯨꯅ ꯈꯝꯕ ꯁꯥꯔꯒ, ꯅꯨꯄꯥꯅ ꯊꯣꯏꯕꯤ ꯁꯥꯔꯒ, ꯑꯩꯈꯣꯏ ꯁ꯭ꯀꯨꯜ ꯂꯝꯄꯥꯛꯇ ꯖꯒꯣꯏ ꯁꯥꯕꯤ ꯁꯥꯟꯅꯁꯤ꯫ ꯑꯩꯈꯣꯏ ꯁ꯭ꯀꯨꯜ ꯂꯝꯄꯥꯛꯇ ꯖꯒꯣꯏ ꯁꯥꯕꯤ ꯁꯥꯟꯅꯁꯤ꯫ ꯂꯥꯛꯂꯣ, ꯂꯥꯛꯂꯣ ꯃꯔꯨꯞꯁꯥꯡ, ꯂꯥꯛꯂꯣ, ꯂꯥꯛꯂꯣ ꯃꯔꯨꯞꯁꯥꯡ, ꯁꯥꯟꯅꯔꯁꯤꯗ꯫ ꯑꯣꯏ, ꯇꯥꯟꯅꯔꯁꯤꯗ ꯑꯣꯏ꯫ ꯂꯣꯏꯔꯦ, ꯃꯤꯁ꯫ ꯆꯪꯈꯣꯟꯕꯁꯦ ꯀ꯭ꯂꯥꯁ ꯀꯌꯥ ꯀꯥꯔꯒꯦ? 1꯫ ꯀ꯭ꯂꯥꯁ 1 ꯀꯥꯔꯦꯕꯀꯣ꯫ ꯀꯩ ꯁ꯭ꯀꯨꯜꯗ ꯇꯝꯕꯅꯣ? United school. ꯍꯌꯦꯡꯋꯥꯏ ꯆꯥꯎꯔ ꯀꯔꯤ ꯑꯣꯏꯒꯅꯤ? ꯗꯣꯛꯇꯔ꯫ ꯗꯣꯛꯇꯔ ꯑꯣꯏꯒꯅꯤꯕ꯫ ꯑꯁꯦꯡꯕꯒꯤ ꯗꯣꯛꯇꯔ ꯑꯣꯏꯅꯤꯡꯕ꯭ꯔꯣ, ꯆꯪꯈꯣꯟꯕ? ꯑꯥꯎ꯫ ꯑꯣꯏꯅꯤꯡꯉꯦꯕ꯫ ꯑꯣꯏꯅꯤꯡꯗꯕ ꯃꯥꯜꯂꯤꯗ꯫ ꯑꯣꯏꯅꯤꯡꯉꯤ꯫ ꯑꯣꯏꯅꯤꯡꯉꯦ꯫ ꯂꯥꯏꯔꯤꯛ ꯀꯌꯥꯝ ꯄꯥꯔꯒꯦ? ꯄꯥꯏ꯫ ꯂꯥꯏꯔꯤꯛꯁꯦ ꯀꯔꯝ ꯀꯔꯝ ꯀꯥꯟꯗ ꯄꯥꯏ? ꯁ꯭ꯀꯨꯜ ꯄꯨꯡ ꯀꯌꯥꯗ ꯆꯠꯂꯤ? ꯁ꯭ꯀꯨꯜ ꯄꯨꯡ 8ꯗ ꯍꯧꯋꯦ꯫ 8ꯗꯒꯤ ꯍꯧꯋꯦ? ꯄꯨꯡ ꯀꯌꯥꯗ ꯍꯧꯒꯠꯂꯤ? ꯑꯩꯗꯤ ꯉꯟꯅ ꯍꯧꯒꯠꯂꯦ꯫ ꯑꯩꯈꯣꯏ ꯗꯥꯗꯣ ꯄꯨꯡ 5ꯗꯩ ꯍꯧꯒꯠꯄ, ꯑꯩꯁꯨ ꯍꯧꯒꯠꯂꯦ꯫ ꯄꯨꯡ 5ꯗꯒꯤ ꯍꯧꯒꯠꯂꯦꯕꯀꯣ? ꯑꯗꯨꯒ ꯄꯨꯡ ꯀꯌꯥꯗ ꯁ꯭ꯀꯨꯜ ꯍꯜꯂꯛꯄ? ꯄꯨꯡ 12ꯗ꯫ ꯄꯨꯡ 12ꯗ ꯍꯜꯂꯛꯄ꯫ ꯑꯣꯀꯦ, ꯂꯥꯏꯔꯤꯛ ꯃꯌꯥꯝ ꯄꯥꯏꯌꯦꯕꯀꯣ? ꯗꯣꯛꯇꯔ ꯑꯣꯏꯅꯕ꯫ ꯑꯗꯣ ꯑꯩꯈꯣꯏ ꯗꯥꯒꯤꯅ ꯄꯨꯡ 1ꯗ ꯊꯥꯏ꯫ ꯗꯗꯥꯒꯤꯅ ꯄꯨꯡ 1ꯗ? ꯑꯣꯀꯦ꯫ ꯃꯔꯝ ꯌꯥꯝ ꯃꯣꯛꯑꯦ ꯆꯪꯈꯣꯟꯕꯁꯦ꯫ ꯍꯪꯕꯗ ꯁꯠ ꯁꯠ ꯈꯨꯝꯒꯗꯕꯅꯤꯀꯣ, ꯁꯥꯔꯅ, ꯃꯤꯁꯅ ꯋꯥꯍꯪ ꯍꯪꯕꯗ꯫ ꯑꯗꯨꯗꯤ ꯃꯊꯪꯗ ꯑꯃꯨꯛ ꯊꯦꯡꯅꯔꯁꯤꯀꯣ, ꯆꯪꯈꯣꯟꯕ꯫ ꯕꯥꯏ ꯕꯥꯏ꯫ ꯕꯥꯏ꯫ ꯗꯤꯅꯦꯁ ꯁꯒꯣꯜꯁꯦꯝ ꯅꯝꯕꯔꯁꯨ ꯆꯥꯠꯇꯁꯨ ꯄꯤꯖꯈ꯭ꯔꯕꯅꯦ, ꯑꯗꯨꯒ ꯁ꯭ꯀ꯭ꯔꯤꯟꯗ ꯂꯩꯔꯤꯕ ꯅꯝꯕꯔꯁꯤꯅꯦ, ꯑꯝꯇꯪ ꯆꯦꯛ ꯇꯧꯕꯤꯌꯣ, ꯀꯩꯅꯣ, ꯗꯤꯅꯦꯁ ꯁꯒꯣꯜꯁꯦꯝ ꯂꯥꯏꯚꯇ ꯌꯥꯎꯕꯤꯔꯤꯕ ꯅꯝꯕꯔꯁꯦ ꯑꯗꯨꯝ ꯍꯥꯏꯗꯅ ꯂꯩꯕꯤꯔꯦ꯫ ꯑꯩꯅ ꯆꯥꯠꯇꯁꯨ ꯏꯖꯔꯕꯅꯤ, ꯑꯗꯨꯒ ꯆꯥꯠꯇꯒꯤ ꯐꯔꯛ ꯇꯥꯔꯒꯁꯨ ꯁꯤꯗ ꯑꯩꯈꯣꯏꯒꯤ ꯁ꯭ꯀ꯭ꯔꯤꯟꯗ ꯂꯩꯔꯤꯕ ꯅꯝꯕꯔꯁꯦꯀꯣ, 7005707808, ꯋꯥꯍꯣꯡ ꯔꯦꯗꯤꯑꯣ ꯗꯥꯏꯃꯟ ꯇꯤꯚꯤꯒꯤ ꯊꯧꯔꯝꯁꯤꯡꯗ ꯁꯤꯖꯤꯟꯅꯖꯔꯤꯕ ꯑꯩꯈꯣꯏꯒꯤ ꯁ꯭ꯇꯨꯗꯤꯑꯣꯒꯤ ꯀꯣꯟꯇꯦꯛ ꯅꯝꯕꯔꯅꯤ, ꯁꯦꯚ ꯇꯧꯔꯒ ꯊꯝꯕꯤꯌꯨ꯫ ꯊꯥꯒꯠꯆꯔꯤ꯫ ꯃꯊꯪꯒꯤ ꯀꯣꯂꯔ ꯑꯃꯨꯛ ꯂꯧꯈꯠꯆꯒꯦ꯫ Hello. Hello. Good afternoon. Good afternoon, Miss. ꯇꯔꯥꯝꯅ ꯑꯣꯛꯏ꯫ ꯀꯣꯜ ꯇꯧꯔꯛꯏꯁꯤꯕꯨ ꯀꯩ ꯃꯃꯤꯡ ꯀꯧꯒꯦ? ꯑꯍꯣꯡꯁꯥꯡꯕꯝ ꯄ꯭ꯔꯦꯃꯤꯇꯥ꯫ ꯄ꯭ꯔꯦꯃꯤꯇꯥꯁꯦ ꯀꯩ ꯂꯝꯗꯒꯤ? ꯀ꯭ꯋꯥꯛꯁꯤꯐꯥꯏ꯫ ꯀ꯭ꯋꯥꯛꯁꯤꯐꯥꯏꯗꯒꯤ꯫ ꯑꯗꯣ ꯀꯔꯤ ꯇꯧꯗꯣꯏꯅꯣ? ꯏꯁꯩ ꯁꯛꯇꯣꯏꯅꯤ꯫ ꯏꯁꯩ ꯁꯛꯇꯣꯏꯕ꯫ ꯍꯧꯔꯛꯑꯣꯀꯣ ꯑꯗꯨꯗꯤ꯫ ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟ ꯉꯥꯛꯄ, ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟ ꯉꯥꯛꯄ ꯂꯝꯗꯝ ꯑꯃꯅꯤ꯫ ꯑꯩꯒꯤ ꯅꯨꯡꯁꯤꯕꯤ ꯂꯝꯗꯝ ꯑꯃꯅꯤ꯫ ꯑꯩꯒꯤ ꯅꯤꯡꯊꯤꯕꯤ ꯏꯌꯥꯏꯅꯤ ꯂꯣꯛꯇꯥꯛꯀꯤ ꯁꯤꯔꯣꯏꯅ ꯆꯤꯡꯗ ꯅꯣꯡꯏꯟꯅꯤ ꯆꯤꯛꯂꯗꯨ ꯂꯝꯗꯝꯁꯤꯗꯩ ꯄꯨꯈꯤꯕ ꯌꯥꯔꯣꯏ, ꯂꯧꯈꯤꯕ ꯌꯥꯔꯣꯏ, ꯑꯩꯈꯣꯏꯅ ꯉꯥꯛꯅꯤ꯫ ꯅꯝꯊꯕ ꯌꯥꯔꯣꯏ, ꯅꯩꯍꯠꯄ ꯌꯥꯔꯣꯏ, ꯃꯟꯅꯤꯅꯤ ꯃꯟꯅꯤ꯫ ꯂꯧꯈꯤꯕ ꯌꯥꯔꯣꯏ, ꯍꯨꯈꯤꯕ ꯌꯥꯔꯣꯏ, ꯑꯩꯈꯣꯏꯅ ꯉꯥꯛꯅꯤ꯫ ꯅꯝꯊꯕ ꯌꯥꯔꯣꯏ, ꯅꯩꯍꯠꯄ ꯌꯥꯔꯣꯏ, ꯃꯟꯅꯤꯅꯤ ꯃꯟꯅꯤ꯫ ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟ ꯉꯥꯛꯄ ꯂꯝꯗꯝ ꯑꯃꯅꯤ꯫ ꯑꯩꯒꯤ ꯅꯨꯡꯁꯤꯕꯤ ꯂꯝꯗꯝ ꯑꯃꯅꯤ꯫ ꯑꯩꯒꯤ ꯅꯤꯡꯊꯤꯕꯤ ꯀꯩꯕꯨꯜ ꯂꯝꯖꯥꯎꯒꯤ ꯐꯨꯝꯗꯤ ꯊꯛꯇ ꯂꯩꯅ ꯂꯩ ꯍꯥꯏꯅ ꯍꯥꯏ, ꯂꯩꯅ ꯍꯥꯏꯅ, ꯍꯥꯏꯅ ꯍꯨꯝꯅ, ꯃꯅꯤꯡ ꯇꯝꯅ, ꯍꯥꯅꯧ ꯂꯧꯇ, ꯁꯥꯅꯩ ꯁꯉꯥꯏꯗꯣ ꯂꯩꯇꯦꯗ ꯑꯋꯥꯠꯄ ꯅꯪꯁꯦ꯫ ꯅꯒꯨꯟꯅꯤ ꯑꯊꯣꯏꯕꯤ ꯑꯍꯦꯟꯕꯤ, ꯅꯤꯡꯊꯤꯕꯤ ꯅꯪꯒꯤ ꯂꯩꯀꯨꯜꯗ ꯃꯄꯣꯛ ꯀꯌꯥ ꯍꯟꯅ ꯍꯟꯅ ꯄꯣꯛꯆꯒꯦ, ꯅꯪꯒꯤꯗꯃꯛ ꯁꯤꯖꯒꯦ, ꯄꯥꯏꯍꯜꯂꯝꯒꯦꯀꯣ ꯅꯪꯒꯤ ꯃꯆꯨ ꯅꯥꯏꯕ ꯐꯤꯔꯥꯜꯁꯦ꯫ ꯑꯇꯤꯌꯥꯅ ꯏꯀꯥꯏꯁꯅꯨ, ꯃꯁꯤꯛ ꯃꯉꯥꯜꯗ ꯅꯪꯒꯤ ꯑꯩꯒꯤ ꯄꯨꯛꯆꯦꯜ ꯇꯞꯄꯤ, ꯑꯩꯒꯤ ꯅꯥꯎꯌꯣꯛ ꯐꯕꯤ, ꯄꯥꯏꯍꯜꯂꯝꯒꯦꯀꯣ ꯅꯪꯒꯤ ꯃꯆꯨ ꯅꯥꯏꯕ ꯐꯤꯔꯥꯜꯁꯦ꯫ ꯑꯇꯤꯌꯥꯅ ꯏꯀꯥꯏꯁꯅꯨ, ꯃꯁꯤꯛ ꯃꯉꯥꯜꯗ ꯅꯪꯒꯤ ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟ ꯉꯥꯛꯄ ꯂꯝꯗꯝ ꯑꯃꯅꯤ꯫ ꯑꯩꯒꯤ ꯅꯨꯡꯁꯤꯕꯤ, ꯂꯝꯗꯝ ꯑꯃꯅꯤ꯫ ꯑꯩꯒꯤ ꯅꯤꯡꯊꯤꯕꯤ꯫ Thank you, Miss. ꯄ꯭ꯔꯦꯃꯤꯇꯥꯒꯤ ꯏꯁꯩ ꯌꯥꯝ ꯐꯖꯕ ꯑꯃ ꯉꯥꯡꯊꯣꯔꯛꯑꯦ꯫ ꯍꯧꯖꯤꯛꯀꯤ ꯄ꯭ꯔꯦꯃꯤꯇꯥꯅ ꯁꯛꯈꯤꯕ ꯏꯁꯩꯗꯣ ꯀꯅꯥꯅ ꯁꯛꯄꯅꯣ? ꯁꯤꯡꯒꯔ ꯃꯃꯤꯡꯗꯣ? ꯔꯥꯅꯤ ꯁꯩꯒꯨꯖꯝ꯫ ꯑꯣꯀꯦ꯫ ꯌꯥꯝ ꯅꯨꯡꯉꯥꯏꯔꯦ꯫ ꯐꯖꯕ ꯏꯁꯩ ꯑꯃ ꯍꯧꯖꯤꯛ ꯄ꯭ꯔꯦꯃꯤꯇꯥꯅ ꯃꯌꯥꯝꯗ ꯇꯥꯍꯟꯕꯀꯣ꯫ ꯃꯊꯪꯗꯁꯨ ꯐꯖꯕ ꯑꯃ ꯁꯛꯁꯤꯀꯣ ꯑꯗꯨꯗꯤ꯫ ꯍꯣꯏ, ꯃꯤꯁ꯫ ꯁꯟꯗꯣꯛꯆꯔꯤꯕ ꯑꯉꯥꯡꯒꯤ ꯊꯧꯔꯝ ꯑꯁꯤꯒꯤ ꯑꯔꯣꯏꯕ ꯀꯣꯜ ꯂꯧꯈꯠꯆꯒꯦ꯫ ꯃꯄꯥꯔꯤ ꯑꯊꯧꯕ ꯂꯥꯏꯚ ꯆꯥꯠꯇ ꯂꯦꯡꯁꯤꯟꯕꯤꯔꯛꯄ ꯇꯔꯥꯝꯅ ꯑꯣꯛꯆꯔꯤ ꯆꯦ ꯂꯥꯡꯂꯦꯟ ꯇꯣꯅꯁꯦ, ꯃꯦꯗꯥꯝ ꯅꯣꯡꯖꯝ ꯆꯅꯤꯡꯈꯣꯝꯕꯤ, ꯆꯦ ꯆꯥꯎꯕꯤ ꯍꯤꯖꯝ, ꯖꯣꯌꯥ, ꯇꯔꯥꯝꯅ ꯑꯣꯛꯆꯔꯤ ꯇꯥꯃꯣ ꯆꯥꯎ ꯑꯃꯨꯖꯥꯎ, ꯏꯆꯦ ꯁꯅꯥꯏꯕꯤ, ꯏꯆꯦ ꯂꯂꯤꯇꯥ, ꯌꯦꯡꯁꯤꯟꯕꯤꯔꯤꯕ ꯄꯨꯝꯅꯃꯛ, ꯏꯃꯥ ꯕꯤꯃꯣꯂꯥ ꯀꯣꯟꯁꯝ, ꯏꯆꯦ ꯂꯣꯂꯤ ꯃꯥꯏꯕꯝ, ꯒ꯭ꯂꯣꯕꯦꯟ ꯄꯤ ꯃꯥꯔꯀꯦꯠ, ꯅꯔꯁꯤꯃꯥ, ꯏꯆꯦ ꯔꯤꯅꯥ ꯍꯤꯗꯝ, ꯏꯃꯥ ꯕꯨꯙꯤꯄꯇꯤ, ꯏꯆꯦ ꯁꯥꯟꯇꯤ ꯂꯥꯏꯁ꯭ꯔꯝ, ꯏꯃꯥ ꯏꯕꯦꯝꯃ ꯅꯤꯡꯊꯧꯈꯣꯡ, ꯏꯃꯥ ꯁꯨꯁꯤꯂꯥ ꯑꯣꯀ꯭ꯔꯝ, ꯂꯦꯡꯁꯤꯟꯕꯤꯔꯤꯕ ꯃꯌꯥꯝ ꯄꯨꯝꯅꯃꯛ ꯊꯥꯒꯠꯆꯔꯤ꯫ ꯑꯔꯣꯏꯕ caller. Hello. Good afternoon, Miss. Good afternoon. ꯀꯩ ꯃꯃꯤꯡ ꯀꯧꯒꯦ? ꯃꯤꯁ, ꯁꯉꯥꯏꯈꯣꯡꯗꯒꯤ ꯌꯥꯏꯐꯕꯤ꯫ ꯁꯉꯥꯏꯈꯣꯡꯗꯒꯤ ꯌꯥꯏꯐꯕꯤ, ꯀꯩ ꯏꯟꯖꯥꯡ ꯆꯥꯔꯒꯦ? ꯃꯤꯁ, ꯀꯥꯡꯁꯣꯏ ꯆꯥꯏ꯫ ꯀꯥꯡꯁꯣꯏ ꯆꯥꯔꯦꯕꯀꯣ? ꯑꯧ, ꯃꯤꯁ꯫ ꯉꯁꯤꯕꯨ ꯀꯩꯗꯧꯗꯣꯏꯅꯣ? ꯏꯁꯩ ꯁꯛꯇꯣꯏꯔꯣ? ꯑꯧ, ꯃꯤꯁ꯫ ꯑꯣꯀꯦ꯫ ꯑꯗꯨꯗꯤ ꯌꯥꯏꯐꯕꯤꯒꯤ ꯏꯁꯩ ꯍꯧꯔꯛꯑꯁꯤꯀꯣ꯫ ꯑꯧ, ꯃꯤꯁ꯫ ꯑꯇꯤꯌꯥ ꯄꯥꯛꯅ ꯋꯥꯡꯊꯣꯡꯕ ꯆꯤꯡꯉꯣꯟ ꯂꯩꯆꯤꯜ ꯄꯛꯄꯒꯨꯝ ꯆꯤꯡꯅꯩ ꯅꯪꯒꯤ ꯅꯤꯡꯊꯤꯕ ꯉꯛꯁꯝꯗꯨꯗ ꯍꯨꯛꯆꯅꯕ ꯂꯦꯡꯖꯩ ꯀꯨꯟꯗꯣ ꯄꯔꯦꯡ ꯄꯥꯃꯨꯅꯠꯇ ꯌꯧꯍꯟꯕꯤꯌꯨ ꯅꯤꯖꯩ꯫ ꯊꯥꯖꯒꯤ ꯃꯆꯥ ꯃꯣꯏꯔꯥꯡꯕꯤ, ꯃꯣꯏꯔꯥꯡꯕꯤꯒꯤ ꯃꯄꯥꯔꯤ ꯅꯕꯤ ꯁꯅꯧ ꯄꯥꯡꯒꯟꯗ ꯆꯠꯁꯤ ꯂꯥꯎ ꯂꯥꯎ, ꯆꯠꯃꯤꯟꯅꯁꯤ ꯂꯥꯎ꯫ ꯁꯣꯔꯥꯡ ꯉꯥꯛꯄ ꯅꯤꯡꯖꯨꯝꯅꯤ, ꯉꯥꯛꯆꯕ ꯄꯥꯡꯒꯜ ꯑꯣꯏꯕꯅꯤ, ꯌꯥꯡ ꯇꯥꯔ ꯇꯥꯏꯅ ꯇꯥꯏꯅ ꯍꯣꯠꯅꯅꯤ꯫ ꯆꯪꯈꯣꯟꯗ ꯃꯤꯇꯝꯒꯤ ꯊꯃꯣꯏꯗ ꯊꯃꯣꯏꯒꯤ ꯊꯧꯗꯣꯛ ꯅꯨꯡꯒꯨꯝꯃꯤ, ꯅꯤꯡꯉꯥꯏꯗꯅ ꯇꯧꯖꯕꯁꯤꯁꯨ ꯇꯥꯕꯤꯔꯦ, ꯇꯥꯕꯤꯔꯦ꯫ ꯃꯤꯁ, ꯂꯣꯏꯁꯤꯟꯖꯔꯁꯤ꯫ ꯌꯥꯝ ꯐꯖꯈ꯭ꯔꯦ ꯌꯥꯏꯐꯕꯤꯒꯤ ꯏꯁꯩ꯫ ꯀꯩ ꯏꯟꯁꯥꯡ ꯆꯥꯔꯒꯦ ꯌꯥꯏꯐꯕꯤ ꯉꯁꯤꯁꯤꯕꯣ? ꯃꯤꯁ, ꯀꯥꯡꯁꯣꯏ꯫ ꯀꯥꯡꯁꯣꯏ ꯆꯥꯔꯦꯕꯀꯣ? ꯑꯧ, ꯃꯤꯁ꯫ ꯍꯌꯦꯡꯋꯥꯏ ꯆꯥꯎꯔ ꯀꯔꯤ ꯑꯣꯏꯅꯦꯕ ꯌꯥꯏꯐꯕꯤꯗꯣ? ꯃꯤꯁ, ꯎꯀꯤꯜ ꯑꯣꯏꯅꯤ꯫ ꯎꯀꯤꯜ ꯑꯣꯏꯅꯦꯕꯀꯣ? ꯑꯧ, ꯃꯤꯁ꯫ ꯑꯣꯀꯦ꯫ ꯎꯀꯤꯜ ꯑꯣꯏꯔꯒ ꯀꯩꯗꯧꯒꯗꯣꯏꯅꯣ? ꯃꯤꯁ꯫ ꯈꯨꯝꯃꯛꯎꯅꯦ, ꯇꯥꯒꯦꯅꯦ꯫ ꯃꯤꯁ, ꯀꯩ ꯑꯝꯇꯪꯒ꯫ ꯀꯩ ꯍꯥꯏꯕ? ꯑꯃꯨꯛꯇꯪꯒ ꯍꯥꯏꯕꯤꯌꯨ ꯍꯥꯏꯕ, ꯃꯤꯁ꯫ ꯎꯀꯤꯜ ꯑꯣꯏꯔꯒꯅꯦ, ꯀꯩꯗꯧꯗꯣꯏꯅꯣ ꯍꯪꯉꯤꯕ꯫ ꯃꯤꯁ, ꯑꯆꯨꯝ꯫ ꯀꯃꯥꯏ ꯍꯥꯏꯗꯣꯏꯅꯣ, ꯃꯤꯁ, ꯈꯪꯗꯦ꯫ ꯀꯃꯥꯏ ꯍꯥꯏꯗꯣꯏꯅꯣ ꯈꯪꯗ꯭ꯔꯦꯕ? ꯍꯣꯏ꯫ ꯑꯣꯀꯦ꯫ ꯑꯗꯣ ꯍꯌꯦꯡ, ꯑꯣꯀꯦ, ꯂꯣꯏꯔꯒ ꯀꯩꯀꯩ ꯇꯧꯕ ꯌꯥꯏ, ꯀꯩꯀꯩ ꯇꯧꯅꯤꯗꯣ ꯁ꯭ꯀꯨꯜꯒꯤ ꯁꯥꯔꯗ, ꯃꯤꯁꯇ ꯍꯪꯉꯣꯕꯀꯣ꯫ ꯍꯣꯏ, ꯃꯤꯁ꯫ ꯑꯗꯨꯒ ꯀꯔꯤ ꯈꯨꯝꯃꯛꯏ, ꯍꯥꯏꯗꯤ ꯁꯥꯔꯒ ꯃꯤꯁꯀꯅ ꯀꯃꯥꯏꯅ ꯇꯥꯛꯄꯤꯔꯛꯀꯦꯕꯗꯣ ꯑꯃꯨꯛ ꯍꯌꯦꯡ ꯃꯤꯁꯅ ꯑꯃꯨꯛ ꯍꯪꯉꯛꯄ ꯀꯥꯟꯗ ꯑꯃꯨꯛ ꯈꯨꯝꯃꯣꯀꯣ ꯑꯗꯨꯗꯤ꯫ ꯍꯣꯏ, ꯃꯤꯁ꯫ ꯌꯥꯔꯦꯀꯣ? ꯈꯪꯗꯕꯁꯦ ꯁ꯭ꯀꯨꯜꯗ ꯑꯣꯖꯥꯅ ꯂꯥꯏꯔꯤꯛ ꯇꯥꯛꯄꯗ ꯈꯪꯗꯕ ꯌꯥꯎꯔꯗꯤ ꯑꯣꯖꯥꯗ ꯍꯪꯕ ꯏꯀꯥꯏꯕ ꯌꯥꯗꯦꯀꯣ꯫ ꯍꯣꯏ, ꯃꯤꯁ꯫ ꯑꯗꯨꯅ ꯍꯪꯒꯗꯧꯕ ꯑꯣꯖꯥꯗ꯫ ꯍꯪꯅꯤꯡꯕ ꯈꯪꯗꯕ ꯂꯩꯕꯁꯦ ꯑꯉꯥꯡꯈꯩꯅ ꯑꯣꯖꯥꯗ ꯂꯣꯏꯅ ꯍꯪꯕ ꯌꯥꯏꯀꯣ꯫ ꯍꯣꯏ, ꯃꯤꯁ꯫ ꯑꯗꯨꯅ ꯑꯣꯖꯥꯗ ꯍꯪꯕ ꯏꯀꯥꯏꯕ ꯌꯥꯗꯦ, ꯍꯪꯕ ꯂꯦꯞꯄ ꯌꯥꯗꯦ꯫ ꯂꯥꯏꯔꯤꯛ ꯍꯩꯒꯦ, ꯇꯨꯡꯗ ꯑꯐꯕ ꯃꯤ ꯑꯣꯏꯒꯦ, ꯑꯣꯐꯤꯁꯥꯔ ꯑꯣꯏꯒꯦ, ꯗꯣꯛꯇꯔ ꯑꯣꯏꯒꯦ, ꯏꯟꯖꯤꯅꯤꯌꯥꯔ ꯑꯣꯏꯒꯦ, ꯄꯥꯏꯂꯣꯠ ꯑꯣꯏꯒꯦ ꯍꯥꯏꯔꯗꯤ ꯈꯪꯗꯕ ꯈꯨꯗꯤꯡꯃꯛ ꯑꯣꯖꯥꯗ ꯍꯪꯕ ꯌꯥꯏ, ꯑꯗꯨꯒ ꯌꯨꯝꯗ ꯂꯩꯕ ꯆꯦꯆꯦ, ꯗꯗꯥ ꯃꯌꯥꯝ ꯂꯩꯕꯗꯁꯨ ꯍꯪꯕ ꯌꯥꯏ꯫ ꯌꯥꯔꯦꯀꯣ ꯑꯗꯨꯗꯤ, ꯌꯥꯏꯐꯕꯤ? ꯍꯣꯏ, ꯃꯤꯁ꯫ ꯃꯊꯪꯗꯤ ꯏꯁꯩ ꯐꯖꯕ ꯑꯃꯁꯨ ꯉꯪꯂꯛꯑꯣ꯫ ꯍꯣꯏ, ꯃꯤꯁ꯫ ꯑꯣꯀꯦ꯫ ꯕꯥꯏ ꯕꯥꯏ꯫ ꯕꯥꯏ꯫ ꯃꯈꯥ ꯇꯥꯔꯛꯄ ꯀꯣꯜ ꯉꯁꯤꯒꯤ ꯑꯣꯏꯅ ꯂꯧꯈꯠꯆꯗ꯭ꯔꯦ꯫ ꯊꯥꯒꯠꯆꯔꯤ ꯃꯌꯥꯝ ꯄꯨꯝꯅꯃꯛ, ꯑꯉꯥꯡ ꯊꯧꯔꯝ ꯇꯥꯕꯤꯔꯤꯕ, ꯃꯤꯠꯌꯦꯡ ꯇꯥꯕꯤꯔꯤꯕ ꯄꯨꯝꯅꯃꯛ꯫ ꯄꯥꯕꯨꯡ ꯖꯌꯟꯇ ꯀꯨꯃꯥꯔ, ꯂꯥꯏꯚꯇ ꯅꯧꯅ ꯂꯦꯡꯁꯤꯟꯕꯤꯔꯛꯄ ꯏꯆꯦ ꯏꯕꯦꯝꯆꯥ ꯅꯤꯡꯊꯧꯖꯝ, ꯖꯣꯌꯥ, ꯏꯃꯥ ꯕꯤꯃꯂꯥ, ꯏꯆꯦ ꯆꯥꯎꯕꯤ, ꯏꯆꯦ ꯁꯥꯟꯇꯤ, ꯏꯆꯦ ꯂꯂꯤꯇꯥ ꯃꯉꯥꯜ, ꯄꯗꯃꯥ, ꯃꯦꯗꯥꯝ ꯖꯅꯤꯡꯈꯣꯝꯕꯤ, ꯏꯃꯥ ꯁꯨꯁꯤꯂꯥ, ꯂꯩꯕꯤꯔꯤꯕꯁꯤꯡ, ꯏꯕꯨꯡ ꯑꯟꯖꯟ, ꯍꯣꯖꯥ ꯉꯥꯛꯄ, ꯅꯔꯁꯤꯃꯥ, ꯊꯥꯒꯠꯆꯔꯤ ꯄꯨꯝꯅꯃꯛ, ꯂꯣꯏꯅꯅ ꯐꯦꯁꯕꯨꯛ ꯂꯥꯏꯚꯇ ꯂꯩꯕꯤꯔꯤꯕꯁꯤꯡ, ꯁꯥꯔ ꯈꯣꯏꯔꯣꯝ, ꯅꯅꯥꯎꯕꯤ, ꯇꯣꯟ ꯈꯥꯏꯗꯦꯝ, ꯁꯣꯃꯦꯔꯤ ꯌꯥꯆꯅꯨ, ꯃꯣꯏꯔꯥꯡꯊꯦꯝ, ꯏꯆꯦ ꯏꯟꯗꯨ, ꯕꯤꯇꯦ ꯂꯥꯏꯁ꯭ꯔꯝ, ꯃꯦꯗꯥꯝ ꯕꯤꯅꯥ ꯁꯈꯤ, ꯊꯥꯒꯠꯆꯔꯤ꯫ ꯃꯦꯗꯥꯝ ꯔꯤꯇꯥ ꯃꯣꯏꯔꯥꯡ, ꯑꯊꯧꯕ ꯀꯣꯟꯊꯧꯖꯝ, ꯇꯔꯥꯝꯅ ꯑꯣꯛꯆꯔꯤ, ꯊꯥꯒꯠꯆꯔꯤ꯫ ꯃꯈꯥ ꯇꯥꯔꯛꯄ ꯊꯧꯔꯝꯗ ꯄꯨꯛꯅꯤꯡꯒꯤ ꯋꯥꯔꯣꯜ ꯊꯧꯔꯝ ꯑꯃꯨꯛ ꯃꯌꯥꯝ ꯄꯨꯟꯅ ꯁꯔꯨꯛ ꯌꯥꯕꯤꯌꯨ꯫ ꯂꯣꯏꯅꯅ ꯄꯨꯡ 3:30 ꯇꯥꯔꯛꯄ ꯃꯇꯝꯗ ꯂꯣꯟꯒꯤ ꯊꯧꯔꯝꯗ ꯃꯌꯥꯝꯅ ꯁꯔꯨꯛ ꯌꯥꯕꯤꯌꯨ꯫ ꯑꯉꯥꯡꯒꯤ ꯊꯧꯔꯝꯒꯤ ꯑꯣꯏꯅꯗꯤ ꯊꯧꯔꯝ ꯂꯣꯏꯁꯤꯟꯖꯕꯒꯤ ꯑꯌꯥꯕꯗꯨ ꯃꯌꯥꯝꯗꯒꯤ ꯂꯧꯖꯔꯤ꯫ ꯑꯃꯨꯛꯀ ꯍꯟꯅ ꯄꯨꯁꯄꯔꯥꯅꯤ ꯂꯥꯏꯁ꯭ꯔꯝꯅ ꯃꯌꯥꯝꯕꯨ ꯈꯨꯔꯨꯝꯖꯔꯤ꯫